Finding the Voices. Talk show by Monica Ingudam. Huge fan of Finding the Voice. You're doing a great job for Manipur. ꯃꯅꯤꯄꯨꯔꯕꯨ ꯄ꯭ꯔꯤꯊꯤꯕꯤꯗ ꯃꯁꯛ ꯇꯥꯛꯄ Good positive voices and, you know, make those voices more visible. Wanted our voice to reach in all the corners of the world. Interesting people. In Finding the Finding Voices on People from our own place. Indigenous ꯑꯣꯏꯕꯗ ꯀꯥ ꯍꯦꯟꯅ ꯏꯟꯇꯔꯦꯁ ꯑꯣꯏꯕ꯫ Share positive stories and inspiring stories and bring out the good stories of Manipur. Finding the Voices. ꯍꯧꯖꯤꯛ ꯁꯔꯀꯥꯔꯁꯦ ꯅꯧꯔꯤꯕꯅꯤꯅ, ꯅꯧꯔꯤ, ꯅꯧꯔꯤ꯫ ꯅꯧꯔꯤꯕꯅꯤꯅ ꯑꯩ ꯊꯣꯏꯅ, ꯑꯩꯈꯣꯏꯅ ꯍꯣꯏ꯫ ꯄ꯭ꯔꯦꯁꯔ ꯄꯪꯄꯤ ꯄꯤꯕꯗꯨ ꯌꯥꯗ꯭ꯔꯤ꯫ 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 ꯇꯞꯅ ꯇꯞꯅ ꯇꯧꯔꯛꯀꯗ꯭ꯔꯥ ꯍꯥꯏꯕꯁꯦ ꯑꯩ ꯑꯁꯥ ꯊꯝꯃꯤ꯫ ꯑꯁꯥ ꯊꯝꯃꯤ꯫ ꯑꯗꯨꯕꯨ ꯑꯩꯈꯣꯏ ꯃꯅꯤꯄꯨꯔꯁꯤꯗ ꯑꯩ ꯏꯁꯥꯃꯛꯀꯤꯁꯨ ꯑꯩ ꯋꯥꯔꯤ ꯈꯤꯇꯪ ꯁꯤꯌꯔ ꯇꯧꯖꯒꯦ꯫ ꯌꯥꯏꯌꯦ, ꯌꯥꯏꯌꯦ, ꯇꯥꯛꯄꯤꯌꯨ, ꯇꯥꯛꯄꯤꯌꯨ꯫ ꯑꯩꯁꯤ, ꯏꯁꯥꯁꯤ ꯃꯥꯁꯇꯔ ꯍꯥꯏꯕꯗꯣ, MA Manipuri ꯑꯍꯥꯟꯕ ꯐꯥꯔꯁ ꯕꯦꯖꯅꯤ꯫ ꯀꯣꯂꯦꯖ ꯑꯃꯗ ꯑꯣꯖꯥ ꯑꯣꯏꯖꯕꯗꯅꯦ꯫ ꯍꯣꯏ, ꯍꯣꯏ꯫ 1981ꯒꯤ ꯑꯦꯄ꯭ꯔꯤꯜꯒꯤ ꯇꯥꯡ 9ꯗꯒꯤ ꯑꯩꯒꯤ ꯊꯕꯛ ꯍꯧꯕꯗꯨꯅ 2009ꯗ ꯑꯩ ꯔꯤꯇꯥꯌꯔ ꯇꯧꯏ꯫ ꯊꯥ ꯑꯃ ꯐꯥꯎꯒꯤ ꯇꯣꯂꯣꯞ ꯐꯪꯕ, ꯊꯥ ꯈꯨꯗꯤꯡꯒꯤ ꯇꯣꯂꯣꯞ ꯐꯪꯕ ꯑꯩ ꯄꯨꯟꯁꯤꯗ ꯑꯣꯏꯔꯛꯇꯦꯕ꯫ ꯑꯗꯣ ꯑꯩ ꯑꯁꯨꯛ ꯌꯥꯝꯅ ꯁ꯭ꯇ꯭ꯔꯒꯜ ꯇꯧꯏ, ꯑꯗꯨꯕꯨ ꯏꯁꯣꯔꯅ ꯑꯩꯉꯣꯟꯗ ꯄꯥꯡꯒꯜ ꯄꯤꯕꯤ꯫ ꯑꯗꯩ ꯑꯩꯈꯣꯏꯒꯤ ꯀꯣꯂꯦꯖꯁꯤꯗ ꯑꯩꯒꯤ ꯒ꯭ꯔꯨꯞꯁꯦ ꯌꯥꯝ ꯌꯥꯝꯃꯤ꯫ ꯑꯗꯨꯕꯨ ꯑꯩꯈꯣꯏ ꯑꯦꯅꯤ ꯏꯅꯣꯒꯨꯔꯦꯁꯟ ꯇꯧꯕ ꯃꯇꯝꯗꯅꯦ, ꯃꯟꯇ꯭ꯔꯤꯁꯦ ꯑꯉꯝꯕꯅꯦ ꯍꯥꯏꯗꯅ ꯃꯣꯏꯒꯤ ꯃꯇꯦꯡ ꯈꯤꯇꯪ ꯐꯪꯒꯗ꯭ꯔꯥ ꯍꯥꯏꯅ ꯑꯩꯈꯣꯏ ꯏꯟꯚꯥꯏꯠ ꯇꯧꯏ, ꯄ꯭ꯔꯣꯃꯤꯁ ꯇꯧꯔꯝꯃꯤ꯫ ꯍꯌꯦꯡ ꯍꯟꯗꯛꯀꯤ ꯑꯩꯒꯤ ꯄꯦꯔꯦꯠꯁꯤꯗ ꯃꯤꯀꯞ ꯊꯣꯛꯑꯅꯤ ꯍꯥꯏꯕꯁꯦ, 21 ꯌꯔꯁ ꯑꯩꯈꯣꯏ ꯈꯥꯡꯉꯒꯅꯦ, ꯑꯩ ꯑꯗꯨꯝ ꯃꯤꯀꯞ ꯊꯣꯛꯇꯕꯗ ꯑꯩ ꯑꯗꯨꯝ ꯊꯣꯛꯆꯔꯛꯑꯦ꯫ ꯑꯗꯨꯅ ꯑꯩꯅ ꯉꯁꯥꯏꯒꯤ ꯈꯜꯂꯝꯕ ꯌꯥꯝꯅ ꯋꯥꯕ ꯃꯤꯀꯨꯞ, ꯑꯩꯒꯤ ꯀꯣꯂꯤꯛ ꯃꯌꯥꯝ ꯑꯃ ꯋꯥꯗꯅ ꯂꯩꯍꯧꯔꯤ ꯍꯧꯖꯤꯛ꯫ ꯍꯧꯖꯤꯛ ꯐꯥꯎꯕꯗ ꯁꯐꯔ ꯇꯧꯔꯤ ꯍꯥꯏꯖꯔꯤꯕ, ꯃꯅꯤꯄꯨꯔꯗ ꯂꯩꯔꯤꯁꯦ꯫ ꯑꯗꯨ ꯀꯩꯅꯣꯒꯤ ꯏꯕꯨꯡꯉꯣꯅꯁꯨ ꯋꯥꯔꯧꯕꯤꯔꯨꯅꯨ, ꯃꯣꯏꯗꯤ ꯄ꯭ꯂꯦꯠꯐꯣꯝ ꯑꯃꯗ ꯂꯥꯛꯑꯒ ꯋꯥꯁꯛꯄꯤꯕ꯫ ꯋꯥꯁꯛꯄꯤꯕ꯫ ꯑꯗꯣ ꯑꯩꯈꯣꯏꯒꯤ ꯑꯁꯥꯒꯤ ꯃꯌꯣꯟ ꯆꯣꯡꯗꯅ ꯑꯩꯈꯣꯏꯒꯤ ꯂꯩꯖꯕ ꯄꯨꯝꯅꯃꯛ ꯃꯣꯏꯗ ꯀꯠꯆꯔꯒꯦꯅ ꯑꯩꯈꯣꯏ ꯄ꯭ꯂꯥꯟ ꯇꯧꯖꯗꯅ ꯏꯁꯥꯁꯤ ꯖꯦꯜꯗ ꯐꯥꯎꯕꯗ, ꯂꯣꯀꯞꯇ ꯐꯥꯎꯕꯗ ꯂꯩꯖꯔꯨꯏꯀꯣ꯫ ꯑꯗꯨꯕꯨ ꯉꯁꯤꯒꯤ ꯑꯁꯤꯒꯨꯝꯕ ꯑꯥꯔꯠ ꯌꯥꯝꯅ ꯈꯨꯠ ꯆꯪꯈ꯭ꯔꯕꯁꯤ ꯎꯔꯨꯕꯗ ꯑꯩꯒꯤ ꯉꯁꯥꯏꯒꯤ ꯋꯥꯈꯤꯕ ꯃꯤꯀꯨꯞꯇꯣ, ꯑꯣ, ꯑꯩꯗ ꯅꯠꯇꯦꯅ, ꯏꯁ, ꯑꯩꯒꯤꯗꯤ ꯑꯣꯟꯂꯤ ꯃꯍꯩꯗꯨ ꯇꯝꯃꯨꯔꯒ ꯈꯔ ꯉꯥꯡꯖꯔꯨꯕꯅꯤ, ꯏꯆꯥ ꯏꯁꯨꯒꯤ ꯈꯔ ꯈꯤꯇꯪ ꯈꯟꯕꯅꯤ꯫ ꯁꯤꯗꯤ ꯏꯕꯨꯡꯉꯣꯅ ꯍꯥꯏꯕꯤꯔꯤꯁꯦ ꯑꯍꯤꯡꯗ ꯁꯥꯕꯗ ꯆꯥꯐꯝ ꯊꯛꯐꯝ ꯈꯪꯗꯅ ꯁꯥꯔꯒ ꯌꯦꯡꯕ ꯂꯥꯛꯄꯤꯗ꯭ꯔꯒꯗꯤ ꯐꯩ꯫ ꯂꯥꯛꯄꯤꯔꯝꯃꯒ, ꯑꯗꯒꯤ ꯄ꯭ꯔꯣꯁꯤꯗ꯭ꯌꯨꯔ ꯃꯌꯥꯝ ꯑꯃ ꯇꯧꯅꯦꯅ ꯏꯕꯨꯡꯉꯣꯅ ꯃꯗꯩꯗ ꯑꯁꯥ ꯀꯌꯥꯝ ꯆꯥꯎꯅ ꯍꯧꯖꯤꯛꯀꯤ ꯍꯥꯏꯕꯤꯔꯤꯕ ꯃꯌꯥꯝꯁꯦ ꯑꯩꯅ ꯇꯥꯖꯕꯗ, ꯑꯩꯈꯣꯏꯒꯤ ꯗ꯭ꯔꯤꯝ ꯑꯃꯒꯤ ꯃꯈꯥꯗ, ꯑꯩꯈꯣꯏꯒꯤ ꯄꯟꯊꯨꯡ ꯑꯃꯒꯤ ꯃꯈꯥꯗ ꯑꯩꯈꯣꯏꯁꯦ ꯊꯕꯛ ꯇꯧꯖꯔꯤꯅꯦꯕ꯫ ꯑꯗꯨ ꯇꯧꯍꯜꯂꯀꯥꯟꯗ ꯑꯁꯨꯛ ꯌꯥꯝ ꯁꯐꯔ ꯇꯧꯍꯟꯕꯁꯦ ꯑꯩꯈꯣꯏ ꯂꯩꯕꯥꯛꯁꯤꯗ ꯃꯄꯤ ꯃꯄꯥ ꯑꯣꯏꯕꯁꯤꯡꯗ ꯑꯩ ꯆꯩꯖꯕꯗꯤ ꯑꯩꯈꯣꯏ ꯏꯇꯤꯛ ꯅꯠꯆꯗꯦ꯫ ꯑꯗꯣ ꯑꯩ ꯋꯥꯔꯧꯖꯩ꯫ ꯑꯗꯨꯒ ꯉꯁꯤ ꯂꯥꯛꯏꯕ ꯑꯅꯧꯕ ꯁꯔꯀꯥꯔꯁꯤꯅꯅꯦ, ꯇꯧꯕꯤꯕ ꯑꯣꯏꯔꯁꯅꯨ꯫ ꯃꯈꯣꯏꯅ ꯁꯤꯒꯨꯝꯕꯁꯤ ꯌꯦꯡꯁꯤꯟꯕꯤꯔꯒ ꯑꯩꯈꯣꯏ ꯇꯦꯂꯦꯟꯇꯦꯠ ꯑꯣꯏꯕ ꯑꯉꯥꯡ ꯀꯌꯥꯁꯨ ꯐꯔꯀꯥꯟꯗ ꯂꯥꯛꯄꯤꯒꯗꯧꯕꯩ ꯁꯔꯨꯛꯇ ꯈꯖꯤꯛꯇꯪ ꯃꯥꯒꯤ ꯕꯦꯛꯒ꯭ꯔꯥꯎꯟꯗꯨꯗ ꯈꯪꯕꯤꯔꯒ, ꯏꯟꯁꯄꯌꯥꯔ ꯇꯧꯕꯤꯔꯀꯥꯟꯗ ꯃꯥꯕꯨ ꯃꯤ ꯑꯣꯏꯍꯟꯕ꯫ ꯃꯥꯅ ꯃꯤ ꯑꯣꯏꯗ꯭ꯔꯤꯉꯩ ꯃꯇꯝꯗ ꯃꯥꯒꯤ ꯐꯥꯏꯅꯥꯟꯁꯤꯌꯦꯜꯒꯤ, ꯑꯗꯒꯤ ꯃꯄꯤ ꯃꯄꯥ ꯃꯥꯒꯤ ꯒꯥꯏꯗ ꯂꯩꯇꯗꯅ ꯃꯥꯡꯈꯤꯕ ꯑꯉꯥꯡꯅ ꯀꯣꯇꯣ ꯑꯃꯅꯤ꯫ ꯑꯁꯤꯒꯨꯝꯕ ꯃꯌꯥꯝꯁꯦ ꯑꯅꯧꯕ ꯁꯔꯀꯥꯔꯁꯤꯗ ꯑꯩꯅ ꯄꯥꯎꯖꯦꯜ ꯑꯃꯇꯪ ꯑꯩ ꯉꯁꯤꯒꯤ ꯁꯤ ꯈꯨꯗꯣꯡꯆꯥꯕ ꯂꯧꯖꯔꯒ ꯑꯩ ꯉꯁꯤ ꯏꯟꯁꯄꯌꯥꯔ ꯇꯧꯕꯤꯌꯨ꯫ ꯃꯅꯤꯄꯨꯔꯒꯤ ꯃꯆꯥꯁꯤꯡꯁꯦ, ꯏꯃꯥ ꯃꯅꯤꯄꯨꯔꯒꯤ ꯃꯆꯥꯁꯤꯡꯁꯦ ꯌꯥꯝꯅ ꯇꯦꯂꯦꯟꯇꯦꯠ ꯑꯣꯏꯕꯁꯦ ꯑꯩ ꯉꯁꯤꯁꯨ ꯏꯅꯧ ꯅꯧꯅ ꯑꯩ ꯇꯨ ꯆꯨꯡꯖꯩ, ꯄꯤ ꯏꯔꯥ ꯆꯦꯟꯖꯩ꯫ ꯑꯗꯨꯅꯤ, ꯉꯁꯥꯏ ꯄꯣꯠ ꯃꯌꯥꯝꯁꯦ ꯎꯕꯗ ꯄꯣꯠ ꯃꯌꯥꯝꯁꯤ ꯎꯔꯨꯕꯗ ꯑꯩꯒꯤ ꯄꯨꯟꯁꯤꯗ ꯑꯩ ꯍꯧꯖꯤꯛ 70 ꯏꯌꯥꯔꯁ, 69 ꯄ꯭ꯂꯁꯅꯤ꯫ ꯑꯗꯨ ꯐꯥꯎꯕꯗ ꯑꯩ ꯎꯖꯔꯛꯇ꯭ꯔꯤ꯫ ꯑꯩ RKCSꯀꯤꯁꯤꯗ ꯑꯩ ꯏꯆꯥꯒꯤ ꯀꯩꯅꯣꯗꯒꯤ, ꯃꯥꯒꯤ ꯐꯥꯏꯟꯗꯤꯡ ꯗ ꯚꯣꯏꯁꯀꯤꯗꯒꯤ ꯑꯩ ꯆꯠꯆꯩ꯫ ꯑꯗꯒꯤ ꯎꯖꯔꯦ, ꯑꯗꯒꯤ ꯑꯥꯔꯇꯤꯁ ꯀꯌꯥꯒꯤꯁꯨ ꯂꯥꯏ, ꯑꯌꯦꯛꯄ ꯂꯥꯏ ꯃꯌꯥꯝ ꯑꯃ ꯎꯖꯔꯦ, ꯂꯩꯁꯨ ꯂꯩꯖꯔꯛꯏ, ꯇꯧꯁꯨ ꯇꯧꯖꯩ꯫ ꯑꯗꯣ ꯉꯁꯤꯒꯤ ꯑꯁꯨꯛ ꯌꯥꯝꯅ ꯑꯩꯉꯣꯟꯗ ꯑꯉꯛꯄ ꯄꯣꯠ ꯑꯃ ꯐꯥꯎꯔꯒ ꯑꯩ ꯐꯝꯃꯒ ꯇꯨꯃꯤꯟꯅ ꯂꯩꯔꯤꯁꯦ, ꯏꯕꯨꯡꯉꯣ꯫ ꯑꯗꯨꯅ ꯏꯕꯨꯡꯉꯣꯅ ꯍꯛꯆꯥꯡ ꯏꯗꯅ ꯂꯩ, ꯉꯝꯗꯗꯅ ꯂꯩ ꯍꯥꯏꯕꯁꯤꯗ ꯑꯩꯅ ꯑꯃꯨꯛꯇꯗꯤ ꯎꯅꯖꯕ ꯌꯥꯒꯗ꯭ꯔꯥ? ꯑꯃꯨꯛꯇꯗꯤ ꯎꯅꯖꯕ ꯌꯥꯒꯗ꯭ꯔꯥ ꯍꯥꯏꯅ ꯑꯩꯅ ꯏꯕꯦꯝꯃꯁꯤꯗ ꯑꯩꯅ ꯔꯤꯀ꯭ꯋꯦꯁ ꯇꯧꯖꯕꯗ ꯏꯆꯥꯅꯨꯄꯥꯁꯤ ꯐꯣꯟ ꯇꯧꯔꯕ꯫ ꯑꯗꯨꯒꯤ ꯃꯇꯨꯡꯁꯤꯗ ꯑꯩꯈꯣꯏ ꯉꯁꯤ ꯃꯐꯝꯁꯤꯗ ꯈꯨꯗꯣꯡꯆꯥꯕꯁꯦ ꯐꯪꯖꯕꯅꯤ꯫ ꯑꯃꯨꯛꯀꯁꯨ ꯍꯟꯅ ꯑꯩꯈꯣꯏꯒꯤ ꯁꯔꯀꯥꯔꯁꯦ ꯑꯩꯅ ꯃꯤꯌꯥꯝ ꯀꯩꯅꯣꯒ ꯈꯨꯠ ꯂꯣꯟꯅꯖꯔꯒꯅꯦ, ꯁꯤꯒꯨꯝꯕꯁꯦ ꯌꯣꯛꯈꯠꯄꯤꯌꯨ꯫ ꯑꯩꯈꯣꯏ ꯂꯥꯏꯔꯕ, ꯑꯗꯨꯒ ꯀꯩꯅꯣ, ꯇꯦꯂꯦꯟꯇꯦꯠ ꯑꯣꯏꯕ ꯃꯤꯁꯤꯡꯁꯤꯗꯗꯤ ꯂꯦꯝꯅ ꯃꯥꯡꯍꯟꯕꯤꯒꯅꯨ ꯍꯥꯏꯕꯁꯦ ꯑꯩ ꯉꯁꯤꯒꯤ ꯀꯩꯅꯣꯁꯤꯗ, ꯑꯩꯈꯣꯏ ꯐꯥꯏꯟꯗꯤꯡ ꯗ ꯚꯣꯏꯁꯀꯤ ꯉꯁꯤꯒꯤ ꯈꯟꯅ ꯅꯩꯅꯕꯁꯤꯗ ꯑꯩ ꯊꯝꯖꯒꯦ꯫ ꯑꯗꯨꯒ ꯏꯆꯥꯅ ꯍꯪꯅꯤꯡꯕ ꯋꯥꯁꯨ ꯃꯊꯪꯗ ꯑꯗꯨꯝ ꯍꯪꯕꯤꯔꯣ꯫ ꯍꯣꯏ, ꯍꯣꯏ꯫ ꯁꯨꯃꯥꯏꯅ ꯀꯩ ꯍꯥꯏꯅꯤ, ꯑꯥꯔꯇꯤꯁꯅꯁꯨ ꯍꯥꯏꯔꯦ, ꯉꯁꯤ ꯌꯣꯟꯅꯤꯡꯕ ꯈꯣꯠꯅꯤꯡꯕꯒꯤ ꯅꯠꯇꯦ, ꯏꯁꯥꯗꯒꯤ ꯊꯣꯛꯂꯛꯑꯀꯥꯟꯗ ꯃꯌꯥꯝꯗ ꯎꯠꯄꯗꯣ, ꯑꯗꯒꯤ ꯄꯣꯠꯁꯤꯗ ꯍꯤꯁꯇ꯭ꯔꯤꯒꯤ ꯑꯃꯁꯨ ꯂꯩꯔꯤꯕ, ꯉꯁꯥꯏꯒꯤ ꯍꯤꯁꯇ꯭ꯔꯤꯒꯤ ꯆꯨꯝꯃꯦ, ꯆꯨꯝꯃꯦ꯫ ꯑꯣꯟꯂꯤ ꯋꯥꯟ ꯈꯛꯇꯅꯦꯕ ꯑꯩꯈꯣꯏꯅ ꯅꯩꯅꯔꯤꯁꯦ꯫ ꯃꯗꯨꯗ ꯂꯩꯍꯧꯔꯤꯕ ꯑꯇꯩ ꯃꯌꯥꯝꯁꯨ ꯌꯥꯝ ꯂꯩꯍꯧꯔꯤ꯫ ꯋꯥꯡꯒ꯭ꯔꯦꯟꯒ ꯌꯥꯎꯍꯧꯕꯅꯦ꯫ ꯈꯨꯕꯥꯛ ꯁꯨꯃꯥꯏꯅ ꯇꯧꯕꯗꯨꯅ, ꯑꯗꯨꯅ ꯀꯔꯤ ꯃꯈꯨꯠ ꯑꯃ ꯌꯥꯎꯍꯧꯕꯗꯨꯔꯣ? ꯑꯃ ꯌꯥꯎꯍꯧꯕꯗꯣ꯫ ꯑꯣ, ꯁꯨꯃꯥꯏꯅ ꯁꯨꯃꯥꯏꯅ ꯇꯧꯕꯗꯣ꯫ ꯑꯗꯨꯅ ꯀꯔꯤ? ꯃꯗꯨꯅ ꯀꯩꯅꯣꯅꯤ, ꯁꯤꯅ ꯑꯩꯈꯣꯏꯒꯤ ꯃꯨꯗ꯭ꯔꯥꯅꯤ꯫ ꯃꯨꯗ꯭ꯔꯥꯒꯤ ꯀꯩꯅꯣꯅꯤ, ꯃꯨꯗ꯭ꯔꯥꯒꯤ ꯑꯩꯈꯣꯏꯒꯤ ꯏꯁꯣꯔ ꯄꯨꯖꯥ ꯇꯧꯕꯒꯤ ꯃꯇꯝꯗ ꯁꯤꯖꯤꯟꯅꯕ ꯃꯨꯗ꯭ꯔꯥꯅꯤ꯫ ꯑꯗꯨꯅ ꯃꯁꯤꯗ ꯑꯩꯈꯣꯏꯒꯤ ꯁꯤ ꯁꯨꯃꯥꯏꯅ ꯂꯩꯔꯤꯁꯦ, ꯃꯁꯤ ꯀꯔꯤꯅꯣꯗ ꯑꯩꯈꯣꯏꯒꯤ ꯃꯍꯩ ꯃꯁꯤꯡ ꯍꯩꯕ, ꯒ꯭ꯌꯥꯟ ꯂꯩꯕ, ꯕ꯭ꯔꯦꯅꯤ ꯑꯣꯏꯕ ꯃꯤꯑꯣꯏꯗꯤ ꯃꯇꯝ ꯈꯨꯗꯤꯡꯃꯛꯇ ꯃꯣꯏꯁꯦ ꯃꯔꯨ ꯂꯨꯛꯀꯅꯤ, ꯅꯣꯜꯂꯨꯛꯀꯅꯤ ꯍꯥꯏꯕꯒꯤ, ꯍꯥꯏꯕꯗꯤ ꯎꯍꯩ ꯌꯥꯝꯅ ꯄꯥꯟꯕ ꯎꯄꯥꯜꯗꯤ ꯅꯣꯜꯂꯨꯛꯏ꯫ ꯊꯟꯗꯕ ꯏꯁꯤꯡꯗꯤ ꯃꯈꯣꯟ ꯍꯧꯏ ꯍꯥꯏꯕꯗꯣ, ꯑꯗꯨ ꯌꯥꯝꯅ ꯆꯨꯝꯈ꯭ꯔꯕ ꯑꯩꯈꯣꯏꯒꯤ ꯑꯍꯜ ꯂꯃꯟꯁꯤꯡꯒꯤ ꯄꯥꯎꯔꯧꯗꯣ꯫ ꯑꯗꯨꯅ ꯄꯤꯁ ꯈꯨꯗꯤꯡꯃꯛꯁꯤꯒꯤ ꯕꯤꯍꯥꯏꯟꯁꯤꯗ ꯋꯥꯔꯤ ꯌꯥꯝ ꯂꯩ, ꯂꯩ꯫ ꯂꯩꯔꯤꯕꯅꯦꯕ꯫ ꯑꯗꯒꯤ ꯁꯣꯝꯗ ꯑꯩꯈꯣꯏꯒꯤ ꯃꯌꯥ ꯀꯥꯈꯠꯂꯒ ꯑꯩꯈꯣꯏꯒꯤ ꯁꯟ ꯃꯈꯣꯡ ꯇꯧꯔꯒ ꯁꯟ ꯑꯃ ꯊꯥꯡꯒꯠꯄꯒꯤ ꯏꯕꯨꯙꯧ ꯄꯥꯈꯪꯕꯅ, ꯃꯗꯨꯒꯤ ꯋꯥꯔꯤꯗꯨꯅ ꯑꯩꯈꯣꯏꯒꯤ ꯆꯥꯋꯩ ꯍꯤꯗꯦꯟꯗ ꯑꯩꯈꯣꯏꯒꯤ ꯑꯇꯤꯌꯥ ꯒꯨꯔꯨ ꯁꯤꯗꯕꯁꯤꯅ ꯁꯟ ꯑꯁꯤꯕꯨ ꯑꯣꯜꯂꯒ ꯇꯥꯎꯊꯔꯛꯄꯗ ꯏꯕꯨꯙꯧ ꯄꯥꯈꯪꯕꯅ ꯈꯨꯟꯒꯠꯄꯒꯤ ꯋꯥꯔꯤ ꯑꯗꯨꯃ ꯑꯗꯨꯝ ꯂꯩꯔꯦ꯫ ꯑꯗꯩ ꯁꯣꯝ ꯅꯥꯀꯟꯗ ꯑꯃꯨꯛ ꯂꯩꯔꯤꯗꯨꯅ ꯑꯩꯈꯣꯏꯒꯤ ꯋꯥꯡꯕ꯭ꯔꯦꯟꯁꯤꯅ ꯑꯩꯈꯣꯏꯒꯤ ꯉꯥꯔꯥ ꯉꯥꯁꯤ ꯇꯣꯡꯉꯒ ꯏꯁꯤꯡ ꯃꯅꯨꯡꯗ ꯆꯠꯄꯒꯤ ꯋꯥꯔꯤ꯫ ꯃꯗꯨ ꯋꯥꯡꯕ꯭ꯔꯦꯟꯁꯦ ꯑꯅꯤꯅꯦ ꯑꯩꯅ ꯄꯨꯊꯣꯛꯏꯁꯤ, ꯐꯤꯒꯔꯁꯤ ꯇꯣꯉꯥꯟ ꯇꯣꯉꯥꯟꯕ꯫ ꯃꯤꯑꯣꯏꯕꯒꯤ ꯐꯣꯝ, ꯃꯥꯒꯤ ꯐꯤꯒꯔꯁꯤꯗ ꯀꯃꯥꯏꯅ ꯇꯧꯒꯦ, ꯃꯤ ꯑꯁꯤꯕꯒꯤ ꯊꯋꯥꯏ ꯃꯌꯥꯝꯁꯤꯅ, ꯁꯣꯜ ꯃꯌꯥꯝꯁꯤꯅ ꯄꯨꯟꯁꯤꯜꯂꯒ ꯍ꯭ꯌꯨꯃꯦꯟ ꯐꯤꯒꯔ ꯑꯃ ꯑꯗꯨꯃꯥꯏꯅ ꯁꯥꯒꯠꯂꯒ ꯑꯗꯨꯃꯥꯏꯅ ꯏꯁꯤꯡ ꯃꯅꯨꯡꯗ ꯋꯥꯡꯕ꯭ꯔꯦꯟꯁꯤꯅ ꯆꯠꯄꯒꯤ ꯋꯥꯔꯤ꯫ ꯑꯩꯈꯣꯏꯒꯤ ꯀꯩꯅꯣꯒꯤꯗꯤ, ꯃꯤꯑꯣꯏꯕꯒꯤ, ꯑꯩꯈꯣꯏꯒꯤ ꯃꯅꯤꯄꯨꯔꯒꯤ, ꯑꯩꯈꯣꯏ ꯃꯩꯇꯩꯒꯤ ꯋꯥꯔꯤꯗꯤ ꯀꯃꯥꯏꯅ ꯇꯧꯒꯦꯗꯤ, ꯑꯩꯈꯣꯏꯁꯤ ꯁꯤꯔꯀꯥꯟꯗ ꯑꯩꯈꯣꯏ ꯊꯋꯥꯏꯁꯤ ꯋꯥꯡꯕ꯭ꯔꯦꯟ ꯃꯅꯥꯛ ꯆꯠꯇꯣꯏꯅꯦ꯫ ꯑꯗꯩ ꯑꯩꯈꯣꯏꯅ ꯀꯔꯤꯒꯨꯝꯕ ꯃꯤ ꯑꯣꯏꯅ ꯑꯃꯨꯛ ꯄꯣꯛꯂꯛ ꯇꯥꯔꯒꯁꯨ ꯃꯉꯣꯟꯗ ꯑꯃꯨꯛ ꯂꯥꯛꯀꯗꯣꯏꯅꯦ ꯊꯋꯥꯏꯁꯤ꯫ ꯃꯥꯒꯤ ꯋꯥꯔꯤꯕꯨ ꯑꯩꯈꯣꯏꯒꯤ ꯍꯦꯟꯖꯨꯅꯥꯒꯤ ꯋꯥꯔꯤ ꯑꯩꯈꯣꯏꯅ ꯂꯝꯇꯥꯏ ꯊꯥꯡꯖ ꯅꯨꯃꯤꯠꯇ ꯀꯩꯅꯣ ꯇꯧꯕꯒꯤ ꯋꯥꯔꯤ ꯑꯩꯈꯣꯏ ꯇꯥꯔꯤꯁꯦ, ꯃꯣꯏꯔꯥꯡ ꯀꯪꯂꯩꯔꯣꯟ ꯋꯥꯔꯤꯗ꯫ ꯑꯗꯨꯅ ꯑꯗꯒꯤ ꯑꯩꯈꯣꯏꯅ ꯑꯩ ꯆꯩꯊꯥꯔꯣꯟ ꯀꯨꯝꯕꯥꯕ ꯂꯥꯏꯔꯤꯛ ꯑꯩ ꯍꯧꯖꯤꯛꯐꯥꯎ ꯂꯦꯞꯇꯦ꯫ ꯆꯍꯤ 30 ꯍꯦꯟꯅ ꯑꯗꯨꯝ ꯑꯩ ꯍꯟꯖꯤꯟ ꯍꯟꯖꯤꯟꯅ ꯄꯥꯏꯌꯦꯕ ꯆꯩꯊꯥꯔꯣꯟ ꯀꯨꯝꯕꯥꯕꯁꯦ꯫ ꯑꯗꯩ ꯕ꯭ꯔꯤꯇꯤꯁꯅ ꯏꯔꯝꯕ ꯂꯥꯏꯔꯤꯛ ꯃꯌꯥꯝ ꯂꯩꯔꯤꯗꯅ, ꯃꯁꯤ ꯃꯌꯥꯝꯁꯦ ꯑꯩ ꯑꯗꯨꯝ ꯄꯥꯏ, ꯑꯗꯨꯝ ꯅꯩꯅꯩ꯫ ꯑꯗꯨꯅ ꯆꯩꯊꯥꯔꯣꯟ ꯀꯨꯝꯕꯥꯕ ꯄꯥꯕꯒꯤ ꯌꯥꯝ ꯀꯥꯟꯅꯕ ꯑꯃꯅ, ꯃꯁꯤ ꯂꯥꯏꯔꯤꯛꯁꯦ ꯃꯁꯤ ꯆꯍꯤ 30ꯃꯨꯛ ꯍꯦꯟꯅ ꯍꯟꯖꯤꯟ ꯍꯟꯖꯤꯟ ꯄꯥꯕꯁꯦ, ꯃꯁꯤꯅ ꯀꯔꯤ ꯀꯥꯟꯅꯒꯦꯗ, ꯑꯩꯈꯣꯏꯒꯤ ꯁꯨꯝ ꯍꯟꯖꯤꯟ ꯍꯟꯖꯤꯟ ꯄꯥꯕꯁꯤꯗ ꯀꯔꯤ ꯀꯥꯟꯅꯒꯦꯗ, ꯑꯩꯈꯣꯏ ꯅꯣꯂꯦꯖ ꯀꯣꯛꯁꯤꯗ ꯀꯔꯤ ꯂꯥꯛꯀꯦꯗ, ꯃꯇꯝ ꯃꯇꯝꯗꯨꯒꯤ ꯅꯤꯡꯊꯧꯔꯣꯜꯒꯤ ꯃꯇꯝ ꯃꯇꯝꯗꯨꯒꯤ ꯑꯣꯏꯔꯝꯕ ꯑꯩꯈꯣꯏ ꯃꯤꯑꯣꯏꯕꯒꯤ, ꯑꯩꯈꯣꯏ ꯂꯩꯕꯥꯛꯁꯤꯒꯤ ꯐꯤꯖꯦꯠ ꯆꯥꯛꯆꯥ, ꯂꯤꯆꯠ ꯁꯥꯖꯠ, ꯂꯝꯆꯠ ꯕꯦꯕꯥꯔ ꯃꯌꯥꯝꯁꯦ, ꯃꯁꯤ ꯃꯤꯠꯁꯤꯗ ꯎꯔꯛꯄ, ꯕ꯭ꯔꯦꯟꯁꯤꯗ ꯃꯁꯤ ꯀꯩꯅꯣꯁꯤ ꯂꯥꯛꯄ, ꯋꯥꯈꯜꯂꯣꯟ ꯑꯃ ꯂꯥꯛꯄ꯫ ꯑꯗꯨꯃꯥꯏꯅ ꯇꯧꯋꯤ꯫ ꯁꯤꯒꯤ ꯑꯆꯧꯕꯁꯤꯅ ꯀꯔꯤ? ꯑꯁꯣꯝꯗ ꯑꯣ꯫ ꯁꯪꯒꯣꯏ꯫ ꯃꯁꯤ ꯁꯅꯥ ꯀꯩꯅꯣꯅꯤ, ꯑꯩꯈꯣꯏ ꯃꯤꯑꯣꯏꯕꯁꯤꯅ ꯁꯤꯔꯀꯥꯟꯗ ꯑꯩꯈꯣꯏ ꯊꯋꯥꯏ ꯃꯌꯥꯝꯁꯤꯅ ꯏꯁꯣꯔꯒꯤ ꯃꯅꯥꯛꯇ ꯆꯠꯄꯒꯤ ꯋꯥꯔꯤꯅꯤ꯫ ꯃꯆꯥ ꯃꯆꯥ ꯍꯛꯄ ꯃꯆꯥ ꯃꯆꯥ ꯃꯈꯥꯗ ꯁꯤꯈꯤꯕ ꯊꯋꯥꯏ ꯉꯥꯛꯇꯅꯤ ꯃꯗꯨ꯫ ꯑꯗꯨ ꯊꯋꯥꯏꯁꯤ ꯀꯗꯥꯏꯗꯒꯤ ꯄꯣꯛꯀꯦꯗꯤ ꯏꯁꯤꯡꯗꯒꯤ ꯄꯣꯛꯏ꯫ ꯑꯗꯨꯅ ꯃꯈꯥꯒꯤ ꯁꯔꯨꯛꯇ ꯑꯩꯈꯣꯏꯒꯤ ꯉꯥꯔꯤ ꯂꯥꯏꯅꯥ ꯂꯩꯔꯝꯒꯅꯤ, ꯑꯗꯒꯤ ꯑꯩꯈꯣꯏ ꯍꯪꯉꯣꯏ ꯂꯩꯔꯝꯒꯅꯤ, ꯏꯁꯤꯡꯗ ꯉꯥ ꯃꯌꯥꯝ ꯈꯔ ꯌꯥꯎꯔꯝꯒꯅꯤ, ꯉꯥ꯫ ꯃꯗꯨ ꯉꯥ ꯃꯌꯥꯝ ꯌꯥꯎꯔꯗꯤ ꯀꯩꯅꯣ, ꯃꯁꯤ ꯑꯩꯈꯣꯏ ꯏꯁꯤꯡꯒꯤ ꯁꯔꯨꯛꯅꯦ ꯇꯥꯛꯏꯅꯦ꯫ ꯊꯋꯥꯏꯁꯤ ꯏꯁꯤꯡꯗꯒꯤ ꯄꯣꯛꯏꯅꯦ ꯑꯩꯈꯣꯏꯁꯦ꯫ ꯑꯗꯨꯅ ꯁꯝꯅ ꯍꯥꯏꯔꯕꯗ ꯑꯩꯈꯣꯏꯒꯤ ꯃꯩꯇꯩꯒꯤ ꯎꯃꯪ ꯂꯥꯏ ꯍꯔꯥꯎꯕ ꯃꯇꯝꯗ ꯑꯩꯈꯣꯏꯒꯤ ꯂꯥꯏꯒꯤ ꯊꯋꯥꯏꯁꯤ ꯏꯁꯤꯡꯗꯒꯤ ꯂꯪ ꯑꯍꯤꯡꯕ ꯇꯤꯡꯉꯒ, ꯃꯥꯏꯕꯤꯅ ꯁꯔꯤꯛ ꯈꯤꯡꯉꯒ, ꯂꯥꯏꯔꯣꯟ ꯁꯛꯑꯒ ꯆꯤꯡꯈꯠꯂꯤꯁꯦ, ꯂꯧꯈꯠꯂꯤꯁꯦ, ꯊꯋꯥꯏꯁꯤ ꯏꯁꯤꯡꯗꯒꯤ ꯄꯣꯛꯏ꯫ ꯑꯗ ꯏꯁꯤꯡ ꯍꯥꯏꯁꯤ ꯂꯩꯔꯝꯗ꯭ꯔꯒꯗꯤ ꯑꯩꯈꯣꯏ ꯊꯋꯥꯏꯁꯤ ꯂꯩꯔꯣꯏꯗꯣꯔꯤꯅꯦ꯫ ꯑꯗꯨꯅ ꯏꯁꯤꯡꯗꯒꯤ ꯊꯋꯥꯏꯁꯤ ꯄꯣꯛꯑꯒ ꯑꯁꯤꯕ ꯃꯌꯥꯝꯁꯦ ꯀꯥꯈꯠꯂꯤꯅꯤ, ꯃꯊꯛꯇ ꯆꯠꯂꯤꯅꯤ ꯃꯌꯥꯝꯁꯦ꯫ ꯆꯠꯂꯒ ꯃꯊꯛꯇ ꯆꯠꯂꯒ ꯃꯗꯨꯗꯒꯤ ꯑꯩꯈꯣꯏꯒꯤ ꯈ꯭ꯋꯥꯏꯒꯤ ꯑꯊꯣꯏꯕ, ꯑꯩꯈꯣꯏ ꯃꯩꯇꯩꯂꯣꯟꯗ ꯍꯥꯏꯔꯒꯅ ꯆꯤꯡꯉꯨ ꯄꯣꯛꯂꯦꯟ ꯄꯣꯛꯄ ꯄꯣꯛꯄ ꯍꯥꯏꯇꯥꯔꯦ꯫ ꯑꯗꯨ ꯍꯤꯟꯗꯨꯒꯤꯗ ꯍꯥꯏꯔꯒꯅ ꯑꯩꯈꯣꯏ ꯚꯒꯋꯥꯟ ꯕꯤꯁꯅꯨ ꯍꯥꯏꯕ ꯇꯥꯔꯦ꯫ ꯑꯗꯒꯤ ꯀꯩꯅꯣꯒꯤꯗ, ꯈ꯭ꯔꯤꯁꯇꯥꯟꯒꯤ ꯍꯥꯏꯔꯒꯅ ꯒꯣꯗ ꯐꯥꯗꯔ ꯍꯥꯏꯕ ꯇꯥꯔꯦ꯫ ꯋꯥꯔꯤꯕꯨ ꯍꯥꯏꯔꯤꯕ꯫ ꯑꯗꯒꯤ ꯃꯨꯁꯂꯤꯝꯒꯤꯗ ꯍꯥꯏꯔꯒꯅ ꯑꯜꯂꯥ ꯍꯥꯏꯇꯥꯔꯦ, ꯈꯨꯗꯥ ꯍꯥꯏꯇꯥꯔꯦ, ꯃꯄꯨ ꯍꯥꯏꯇꯥꯔꯦ꯫ ꯑꯗꯨꯒꯤ ꯃꯅꯥꯛꯇ ꯆꯠꯂꯨꯔꯒ ꯃꯥꯏ ꯃꯥꯏ ꯀꯔꯃꯒꯤ ꯃꯇꯨꯡ ꯏꯟꯅ ꯑꯃꯨꯛ ꯂꯥꯛꯀꯗꯣꯏꯅꯦꯕ꯫ ꯑꯗꯨꯒꯤ ꯋꯥꯔꯤꯅꯤ꯫ ꯑꯗꯨ ꯁꯣꯝꯗ ꯑꯃꯨꯛ ꯅꯥꯀꯟꯒꯤꯗꯨꯅ ꯃꯗꯨꯗ ꯂꯥꯛꯀꯗꯣꯏꯁꯤ, ꯃꯊꯛꯀꯤ ꯁꯔꯨꯛꯇ ꯂꯥꯛꯀꯗꯣꯏꯁꯤꯅ ꯑꯩꯈꯣꯏꯒꯤ ꯁꯔꯒꯒꯤ ꯁꯔꯨꯛꯅꯤ꯫ ꯁꯔꯒꯒꯤ ꯁꯔꯨꯛꯇ ꯂꯥꯛꯀꯗꯣꯏꯁꯤ ꯃꯗꯨꯗ ꯃꯤꯁꯤꯡꯁꯦ ꯃꯀꯣꯛꯁꯤ ꯂꯣꯏꯅ ꯃꯃꯥꯏꯁꯦ ꯎꯠꯂꯅꯤ꯫ ꯃꯗꯨꯗ ꯄꯨꯊꯣꯔꯛꯀꯗꯣꯏꯁꯦ ꯑꯩꯈꯣꯏ ꯃꯤꯑꯣꯏꯕ, ꯄ꯭ꯔꯤꯊꯤꯕꯤꯁꯤꯗ ꯃꯤꯑꯣꯏꯕ ꯖꯥꯇꯤꯒꯤ ꯐꯅꯕ ꯇꯧꯈꯤꯕ ꯃꯤꯑꯣꯏꯁꯤꯡ, ꯁꯝꯅ ꯍꯥꯏꯔꯕꯗ ꯒꯥꯟꯙꯤꯒꯨꯝꯕ, ꯑꯗꯩ ꯁꯨꯚꯥꯁ ꯆꯟꯗ꯭ꯔ ꯕꯣꯁꯀꯨꯝꯕ, ꯋꯥꯔꯤꯕꯨ ꯍꯥꯏꯖꯔꯤꯕ꯫ ꯃꯅꯤꯄꯨꯔꯒꯤꯁꯦ ꯑꯩꯈꯣꯏꯒꯤ ꯇꯤꯀꯦꯟꯗ꯭ꯔꯁꯨ ꯌꯥꯎꯔꯛꯑꯅꯤ, ꯑꯗꯒꯤ ꯄꯥꯎꯅꯥ ꯍꯣꯏ ꯌꯥꯎꯔꯛꯑꯅꯤ, ꯍꯥꯏꯗꯤ ꯁꯤꯔꯒꯁꯨ ꯃꯣꯏ ꯃꯤꯡꯆꯠꯁꯦ ꯂꯦꯡꯗꯅ ꯉꯁꯤꯐꯥꯎꯗ ꯃꯦꯃꯣꯔꯤ ꯑꯩꯈꯣꯏꯅ ꯄꯥꯂꯣꯟ ꯇꯧꯔꯤꯕ ꯃꯤꯑꯣꯏꯁꯤꯡꯁꯦ, ꯃꯣꯏꯒꯤ ꯊꯋꯥꯏꯁꯦ ꯁꯔꯒꯗ ꯂꯩꯌꯦꯅ ꯑꯩꯈꯣꯏꯅ ꯊꯥꯖꯕꯒꯤ ꯑꯥꯏꯗꯤꯌꯥ ꯑꯃ ꯑꯩꯉꯣꯟꯗ ꯂꯩꯖꯕꯅꯤꯅ, ꯃꯣꯏꯒꯤ ꯃꯨꯔꯇꯤ ꯃꯌꯥꯝꯁꯦ ꯂꯣꯏꯅ ꯃꯊꯛꯇ ꯑꯃꯨꯛ ꯍꯜꯂꯛꯈꯤꯅꯤ, ꯄꯨꯊꯣꯔꯛꯈꯤꯅꯤ꯫ ꯃꯣꯏꯅ ꯂꯣꯏꯍꯧꯗ꯭ꯔꯤꯕ꯫ ꯂꯣꯏꯍꯧꯗ꯭ꯔꯤꯁꯤꯅ꯫ ꯍꯧꯖꯤꯛ ꯍꯧꯖꯤꯛ ꯑꯗꯨ ꯍꯛꯄꯤꯕꯒꯤ ꯏꯟ ꯄ꯭ꯔꯣꯒ꯭ꯔꯦꯁꯅꯦꯕ꯫ ꯃꯥꯅꯤ, ꯃꯥꯅꯤ, ꯃꯥꯅꯤ꯫ ꯑꯗꯨꯅ ꯍꯥꯟꯅꯒꯤ ꯁꯤꯂꯣꯡꯗ ꯑꯃ ꯑꯩꯅ ꯄꯤꯈꯤꯕꯗꯣ, ꯑꯦꯜꯕꯝꯗ ꯌꯥꯎꯕꯅꯦ꯫ ꯑꯩꯉꯣꯟꯗ ꯃꯗꯨꯒꯤ ꯚꯤꯗꯤꯑꯣ ꯀꯦꯁꯦꯠ ꯂꯩꯕꯅꯦꯕꯀꯣ, ꯄꯤꯗ꯭ꯔꯤꯉꯩꯒꯤ꯫ ꯑꯗꯨꯅ ꯑꯁ, ꯃꯗꯨ ꯂꯩꯔꯤꯉꯩꯗꯗꯤ ꯑꯃꯦꯔꯤꯀꯥꯗꯒꯤ ꯃꯤ ꯂꯥꯛꯑꯝꯃꯤ, ꯀꯅꯥꯗꯥꯗꯒꯤ, ꯑꯗꯒꯤ ꯏꯪꯂꯦꯟꯗꯒꯤ, ꯖꯔꯃꯟꯗꯒꯤ ꯃꯌꯥꯝ ꯂꯩꯕꯅꯦ꯫ ꯑꯗꯨꯅ ꯀꯃꯥꯏꯅ ꯇꯧꯒꯦꯗ, ꯃꯗꯨꯁꯨ ꯑꯉꯛꯄꯅꯤ꯫ ꯃꯗꯨꯁꯨ ꯏꯁꯣꯔꯅ ꯄꯤꯕꯅꯤ꯫ ꯃꯗꯨꯗ ꯌꯥꯎꯔꯤꯁꯤ ꯑꯩꯈꯣꯏꯒꯤ ꯀꯩꯅꯣꯅꯤ, ꯑꯩꯈꯣꯏꯒꯤ ꯃꯗꯨꯗ ꯑꯩꯅ ꯄꯨꯊꯣꯛꯈ꯭ꯔꯤꯁꯦ ꯑꯩꯈꯣꯏꯒꯤ ꯄꯥꯈꯪꯕꯁꯤ, ꯑꯩꯈꯣꯏꯒꯤ ꯇꯧꯔꯣꯏꯅꯥꯏ ꯀꯩꯅꯣꯁꯤ, ꯑꯩꯈꯣꯏ ꯊꯥꯗ ꯂꯩꯕ ꯄꯥꯈꯪꯕꯁꯤ, ꯇꯧꯔꯣꯏꯅꯥꯏ ꯄꯥꯈꯪꯕꯁꯤ, ꯃꯁꯤꯒꯤ ꯃꯊꯛꯁꯤꯗ ꯑꯩꯈꯣꯏꯒꯤ ꯄ꯭ꯔꯤꯊꯤꯕꯤꯗ ꯂꯩꯔꯤꯕ ꯑꯩꯈꯣꯏ ꯃꯤꯑꯣꯏꯕ ꯃꯌꯥꯝꯁꯦ, ꯃꯤꯑꯣꯏꯕ ꯖꯥꯇꯤ ꯃꯌꯥꯝꯁꯦ, ꯃꯁꯤꯒꯤ ꯂꯤꯗꯔ ꯃꯌꯥꯝꯁꯦ ꯁꯨꯅꯕ ꯂꯣꯏꯅ ꯄꯨꯊꯣꯛꯄꯅꯦꯕ ꯑꯩꯅ ꯃꯗ ꯌꯥꯎꯔꯤꯁꯦ꯫ ꯍꯧꯖꯤꯛꯀꯤ ꯁꯤꯂꯣꯡꯗ ꯂꯩꯕ ꯁꯤꯂꯣꯡꯗ ꯂꯩꯈ꯭ꯔꯤꯁꯦ ꯁꯤꯅ꯫ ꯁꯤꯂꯣꯡꯗ ꯂꯩꯕꯁꯦ ꯍꯧꯖꯤꯛꯀꯤ ꯉꯁꯥꯏꯒꯤ ꯁꯪꯒꯣꯏꯗ ꯂꯩꯕ ꯑꯗꯨꯃꯥꯏꯅ ꯆꯥꯎꯕ꯭ꯔꯥ? ꯆꯥꯎꯋꯤ꯫ ꯍꯦꯟꯅ ꯆꯥꯎꯕ꯭ꯔꯥ? ꯆꯥꯎꯋꯤ꯫ ꯃꯗꯨ ꯃꯗꯩ ꯈꯔ ꯍꯦꯟꯅꯕꯨ ꯆꯥꯎꯋꯤ꯫ ꯑꯣ, ꯑꯗꯨ ꯁꯤ ꯁꯤꯂꯣꯡꯗ ꯂꯩꯈ꯭ꯔꯤꯁꯦ ꯃꯣꯏꯅ ꯑꯗꯨꯝ ꯄꯩꯁꯥ ꯄꯤꯔꯛꯄ꯭ꯔꯥ? ꯄꯤꯗꯦ, ꯀꯔꯤꯝ ꯄꯤꯗ꯭ꯔꯤꯃꯤꯅꯦ꯫ ꯑꯗꯨꯅ ꯀꯃꯥꯏꯅ ꯇꯧꯕꯅꯣ? ꯃꯗꯨꯅ ꯑꯩꯅ ꯃꯣꯏꯗ ꯄ꯭ꯔꯖꯦꯟ ꯄꯤꯕꯅꯤ꯫ ꯄ꯭ꯔꯖꯦꯟ ꯄꯤꯔꯤꯁꯤꯅ ꯀꯔꯤꯒꯤꯅꯣ? ꯑꯩ ꯒꯦꯂꯔꯤꯁꯤꯒꯤ ꯃꯇꯦꯡ ꯃꯣꯏꯅ ꯄꯥꯡꯒꯅꯤ, ꯁꯦꯝꯕ ꯁꯥꯕ ꯊꯕꯛꯁꯦ ꯆꯍꯤ ꯈꯨꯗꯤꯡꯒꯤ ꯄ꯭ꯔꯣꯖꯦꯛꯁꯤ ꯄꯤꯔꯛꯀꯅꯤ ꯍꯥꯏꯕꯒꯤ ꯋꯥꯈꯜꯂꯣꯟꯗ ꯄꯤꯈꯤꯕꯅꯤ꯫ ꯆꯥꯎꯕ ꯀꯩꯅꯣꯗꯨꯕꯨ ꯑꯥꯗ ꯁꯤꯂꯣꯡꯗ ꯄꯨꯈ꯭ꯔꯦ? ꯄꯨꯈ꯭ꯔꯦ꯫ ꯀꯗꯥꯏꯗ ꯂꯩꯒꯦ ꯍꯧꯖꯤꯛ ꯍꯧꯖꯤꯛ? ꯁꯤꯂꯣꯡꯗ ꯃꯣꯏ DGꯒꯤꯗ ꯂꯩ ꯁꯅ꯫ ꯗꯥꯏꯔꯦꯛꯇꯔ ꯖꯦꯅꯦꯔꯦꯜꯒꯤꯗ꯫ ꯑꯗꯨ ꯏꯕꯦꯝꯃꯅ ꯑꯥꯗ ꯂꯦꯡꯉꯒ ꯌꯦꯡꯒꯦ ꯈꯣꯠꯀꯦ ꯍꯥꯏꯔꯒꯗꯤ ꯌꯥꯅꯤ, ꯑꯩ ꯆꯦ ꯏꯖꯒꯦ, ꯑꯗꯨꯒꯤꯗꯤ ꯑꯩ ꯑꯗꯨꯝ ꯄꯥꯎ ꯑꯗꯨꯝ ꯀꯩꯅꯣ ꯇꯧꯖꯒꯦ, ꯃꯣꯏ ꯐꯥꯎꯅꯖꯒꯦ ꯑꯗꯨꯒꯤꯗꯤ꯫ ꯌꯦꯡꯕꯤꯕ ꯌꯥꯅꯤ꯫ ꯌꯥꯝꯅ ꯄꯨꯊꯣꯛꯈ꯭ꯔꯦꯕ꯫ ꯄꯨꯊꯣꯛꯈ꯭ꯔꯦ꯫ ꯃꯗꯨ ꯎꯕ ꯃꯇꯝꯗ ꯑꯉꯛꯄ ꯑꯃ ꯑꯣꯟꯒꯅꯤ꯫ ꯃꯗꯨꯗ ꯏꯁꯣꯔꯅ ꯄꯤꯕ ꯑꯃ ꯂꯥꯛꯄꯀꯣ꯫ ꯃꯗꯨꯗ ꯑꯩꯅ ꯄꯣꯠꯁꯤ ꯁꯥꯡ ꯁꯥꯡꯇꯅꯤ ꯆꯥꯎꯔꯤꯁꯦ ꯃꯤ ꯑꯃꯒꯤ ꯃꯀꯣꯛꯇ꯫ ꯁꯝꯅ ꯍꯥꯏꯔꯕꯗ ꯃꯗ ꯑꯩꯈꯣꯏꯒꯤ ꯃꯤꯅ ꯀꯅꯥꯒꯨꯝꯕꯅ ꯍꯤꯁꯇ꯭ꯔꯤ ꯂꯥꯏꯔꯤꯛ ꯈꯔ ꯄꯥꯕ ꯃꯤ ꯑꯃꯅ ꯑꯩꯈꯣꯏ ꯌꯦꯡꯕ ꯃꯇꯝꯗꯅꯦ, ꯈꯪꯗꯣꯏꯅꯦ꯫ ꯑꯗꯨꯝ ꯀꯔꯤꯝ ꯍꯥꯏꯗꯕꯤꯗ ꯑꯩꯅ ꯏꯟꯇ꯭ꯔꯣꯗ꯭ꯌꯨꯁꯀꯤ ꯃꯊꯧ ꯇꯥꯗ꯭ꯔꯦ ꯃꯗꯨ ꯌꯦꯡꯕꯗ꯫ ꯁꯝꯅ ꯍꯥꯏꯔꯕꯗ ꯄꯥꯎꯅꯥꯒꯁꯦ ꯄꯥꯎꯅꯥ ꯑꯗꯨꯝ ꯃꯥꯜꯂꯦ꯫ ꯃꯥꯜꯂꯅꯤ꯫ ꯇꯤꯀꯦꯟꯗ꯭ꯔꯁꯦ ꯇꯤꯀꯦꯟꯗ꯭ꯔꯁꯦ ꯑꯗꯨꯝ ꯃꯥꯜꯂꯦ꯫ ꯑꯗꯩ ꯕꯨꯙꯆꯟꯗ꯭ꯔ ꯃꯍꯥꯔꯥꯖꯅ ꯃꯔꯖꯔ ꯑꯦꯒ꯭ꯔꯤꯃꯦꯟ ꯇꯧꯕꯒꯁꯦ ꯐꯖꯅ ꯌꯥꯎꯕꯅꯦꯕ ꯑꯗꯨꯗ꯫ ꯁꯣꯏ ꯁꯥꯏꯟ ꯇꯧꯔꯒ ꯇꯧꯕꯒꯤ꯫ ꯑꯗꯒꯤ ꯏꯪꯂꯦꯟꯒꯤ ꯃꯍꯥꯔꯥꯅꯤ ꯏꯂꯤꯖꯥꯕꯦꯠ, ꯃꯌꯨꯝ ꯄꯥꯟꯈꯤꯗꯕ ꯈ꯭ꯋꯥꯏꯗꯒꯤ ꯗꯦꯀꯣꯔꯦꯁꯟꯗ ꯅꯝꯕꯔ 1 ꯑꯣꯏꯈꯤꯕ ꯁꯅꯥꯒꯤ ꯐꯨꯔꯤꯠ ꯂꯤꯠꯄꯁꯤ ꯐꯟꯕꯒꯗꯣ꯫ ꯃꯥꯅꯁꯨ ꯑꯁ ꯌꯥꯝ ꯀꯨꯞꯅ ꯍꯛꯈ꯭ꯔꯖꯥꯠꯅꯤ꯫ ꯑꯩꯅ ꯃꯗꯨꯗ ꯅꯣꯛꯐꯦꯠꯀ ꯇꯧꯍꯜꯂꯒ ꯃꯥꯒꯤ ꯑꯗꯨꯒꯤ ꯁꯤꯗ ꯃꯥꯒꯤ ꯂꯤꯛꯁꯤꯗ ꯇꯧꯔꯒ ꯀ꯭ꯔꯣꯁ ꯇꯧꯔꯒ ꯀ꯭ꯔꯣꯁ ꯃꯥꯔꯛꯀꯤ ꯁꯤꯗꯩꯗ ꯑꯩꯈꯣꯏ ꯗꯥꯏꯃꯟꯒ ꯌꯥꯎꯍꯟꯕ, ꯃꯥꯏ ꯂꯨꯍꯨꯞꯀꯗꯣ ꯌꯥꯝ ꯀꯨꯞꯅ ꯍꯛꯈ꯭ꯔꯖꯥꯠꯅꯤ꯫ ꯃꯗꯨ ꯁꯨꯖꯝꯅꯤ ꯇꯧꯔꯒ ꯃꯌꯦꯛꯁꯤ ꯆꯥꯎꯊꯣꯛꯍꯜꯂꯦꯒ ꯃꯇꯝꯗ ꯅꯝꯕꯔ 500ꯒꯤ ꯕꯜꯕꯁꯦ ꯊꯥꯜꯂꯒ ꯅꯨꯡꯗꯥꯡꯁꯤꯗ ꯃꯗꯨꯗ ꯌꯥꯝꯅ ꯈꯨꯠꯀ ꯑꯩ ꯈꯨꯠꯂꯥꯏ ꯌꯥꯝ ꯑꯄꯤꯛꯄ ꯈꯨꯠꯂꯥꯏ ꯃꯆꯥ ꯃꯆꯥꯁꯤꯡꯁꯤꯅ ꯁꯤ ꯈꯨꯠꯂꯥꯏꯁꯤꯡꯁꯤ ꯇꯧꯔꯒ ꯌꯥꯝ ꯋꯥꯅ ꯑꯗꯨꯃꯥꯏꯅ ꯄꯨꯊꯣꯛꯑ ꯁꯥꯈ꯭ꯔꯖꯥꯠꯅꯤ꯫ ꯑꯁ, ꯑꯗꯨꯁꯨ ꯀꯩꯝꯇ ꯀꯩꯅꯣ ꯇꯧꯗꯅ ꯃꯇꯦꯡ ꯀꯔꯤꯝ ꯐꯪꯗꯦ ꯁꯅ꯫ ꯄꯨꯈ꯭ꯔꯦ? ꯄꯨꯔꯦ꯫ ꯑꯗꯨꯒꯤ ꯁꯥꯔꯇꯤꯐꯤꯀꯦꯠꯇꯨꯃ ꯍꯥꯏꯗꯤ ꯄꯣꯠꯇꯨ ꯑꯩꯈꯣꯏꯅ ꯂꯦꯝꯅ ꯄꯔꯁꯦꯟ ꯄꯤꯈꯤꯕꯅꯤ, ꯌꯣꯟꯕ ꯅꯠꯇꯦ ꯍꯥꯏꯕꯒꯤ ꯑꯩꯉꯣꯟꯗ ꯋꯤꯠꯅꯦꯁ ꯃꯣꯏꯅ ꯄꯤꯔꯛꯄ, ꯃꯣꯏꯅ ꯄꯤꯔꯛꯄ ꯁꯥꯔꯇꯤꯐꯤꯀꯦꯠ ꯑꯃ ꯑꯩꯉꯣꯟꯗ ꯂꯩ꯫ DCꯗꯨꯅ ꯄꯤꯔꯛꯄ ꯁꯥꯔꯇꯤꯐꯤꯀꯦꯠ ꯑꯃ꯫ ꯃꯇꯦꯡꯒꯤ ꯋꯥꯗꯤ ꯀꯔꯤꯝ ꯇꯧꯗ꯭ꯔꯤ ꯍꯧꯖꯤꯛ ꯐꯥꯎꯁꯦ꯫ ꯑꯗꯣ ꯉꯁꯤ ꯐꯥꯎꯗ ꯄꯣꯠꯁꯦ ꯌꯣꯟꯈꯤꯕꯗꯤ? ꯌꯣꯟꯈꯤꯕꯁꯦ ꯁꯅꯥ ꯃꯁꯤ ꯑꯩꯅ 91 ꯆꯍꯤꯗ ꯁꯤꯡꯒꯥꯄꯨꯔꯗ ꯆꯤꯡꯂꯥꯏ ꯑꯃ ꯗ꯭ꯔꯦꯒꯣꯟ ꯑꯃ ꯌꯣꯟꯈ꯭ꯔꯦ꯫ ꯑꯗꯒꯤ 96 ꯆꯍꯤꯗ, 93, 96, ꯈꯔꯗꯤ ꯑꯩꯈꯣꯏꯒꯤ ꯆꯥꯏꯅꯥꯒꯤ ꯃꯣꯏꯗ, ꯃꯣꯏ ꯇꯨꯔꯤꯖꯝꯒꯤꯗ, ꯅꯦꯄꯥꯜꯒꯤ ꯇꯨꯔꯤꯖꯝꯗ ꯌꯣꯟꯈꯤꯕ ꯑꯗꯨꯒꯨꯝꯕ ꯈꯔꯗꯤ ꯌꯥꯎꯈ꯭ꯔꯦ꯫ ꯈꯔ ꯈꯔꯗꯤ ꯌꯥꯎꯋꯦ꯫ ꯑꯣ, ꯑꯗꯒꯤ ꯉꯁꯥꯏꯒꯤ ꯑꯩꯅ ꯃ꯭ꯌꯨꯖꯤꯌꯝꯗ ꯌꯦꯡꯖꯕꯗ ꯁꯤꯒꯤ ꯃꯗꯨꯅ ꯑꯩꯈꯣꯏꯒꯤ, ꯍꯣꯏ, ꯁꯤꯅ ꯀꯩꯅꯣ, ꯑꯩꯈꯣꯏꯒꯤ ꯒꯣꯔꯤꯂꯥ, ꯑꯩꯈꯣꯏꯒꯤ ꯌꯣꯡꯃꯨꯅꯤ, ꯃꯥ ꯂꯩꯔꯤꯁꯦ ꯃꯥꯔꯁꯦꯜ ꯑꯥꯔꯠꯀꯤ ꯐꯣꯝꯅꯤ꯫ ꯃꯥꯏ ꯎꯔꯨꯗꯒꯤ ꯂꯩꯔꯝꯕ ꯐꯣꯝꯗꯨꯗ ꯄꯨꯊꯣꯛꯈꯤꯕꯅꯦ ꯑꯗꯨꯝ꯫ ꯑꯣꯀꯦ꯫ ꯑꯁ, ꯌꯥꯝꯅ ꯐꯖ ꯐꯖꯕ ꯄꯣꯠꯇꯤ ꯂꯣꯏꯅ ꯑꯌꯥꯝꯕꯅ ꯄꯨꯈ꯭ꯔꯦꯗ, ꯁꯤꯂꯣꯡꯗ ꯂꯣꯏ ꯂꯧꯈ꯭ꯔꯦ꯫ ꯁꯤꯂꯣꯡꯗ ꯂꯥꯏ 30 ꯃꯊꯛꯇ ꯂꯩꯕꯅꯤ꯫ ꯑꯣ, ꯁꯤꯂꯣꯡꯗ ꯂꯥꯏ 30 DGꯒꯤꯗ, ꯂꯩꯕ꯫ ꯍꯣꯏ꯫ ꯑꯣ, ꯑꯗꯨꯒ ꯃꯅꯤꯄꯨꯔꯗꯁꯨ ꯍꯧꯖꯤꯛ? ꯃꯅꯤꯄꯨꯔꯗꯅ ꯑꯩꯈꯣꯏ IGR south ꯃꯟꯇ꯭ꯔꯤꯄꯨꯈ꯭ꯔꯤꯗ ꯂꯥꯏ 37 ꯅꯤꯄꯥꯜ ꯂꯩꯔꯤ꯫ ꯑꯣ, ꯑꯗꯨꯒ ꯁꯤꯗ ꯂꯩꯔꯤꯕ ꯄꯣꯠ ꯃꯌꯥꯝꯁꯤꯒ? Monica Ingudam, Finding the Voice. Voices. Finding the Voices. Finding the Voice. ꯃꯇꯝ ꯑꯃꯗ ꯑꯦꯌꯥꯔ ꯐꯣꯔꯁꯀꯤ ꯀꯩꯒꯤ ꯁꯨꯠ ꯇꯥꯏ ꯁꯦꯠꯂ ꯂꯩꯔꯝꯕꯗꯨꯗ ꯏꯃꯥꯗꯤ ꯈꯔ ꯅꯨꯡꯉꯥꯏꯇꯕꯖꯥꯠꯅꯤ꯫ I could see my father. Who came to meet my headmaster because he was unable to pay the fee. I'm sorry. ꯅꯃꯥꯏ ꯀꯥꯡꯂꯨꯅ ꯕꯣꯔ ꯄꯤꯕꯤꯔꯛꯑꯦ꯫ ꯑꯗꯨꯃꯥꯏꯅ ꯊꯣꯛꯂꯛꯈꯤꯕ꯫ Because we need such story for people to have faith in the government, in the system, that yes, it's working. Let's bring peace in our home state, Manipur. Who have got the job without bribery. They'll do justice to their job and they will help raise the standard of Manipur. ꯃꯦ ꯑꯃ ꯆꯦꯟꯈ꯭ꯔꯦ ꯍꯥꯏꯕꯗꯣ, ꯑꯩ ꯑꯗꯨ ꯄꯥꯔꯒ ꯊꯤ ꯉꯥꯎꯈꯤ꯫ ꯍꯥꯏꯔꯦ꯫ ꯑꯗꯒꯤꯅꯦ ꯀꯣ꯫ ꯅꯌꯥ ꯍꯤꯟꯗꯨꯁꯇꯥꯟ ꯑꯃꯁꯨ ꯌꯥꯎꯔꯦ꯫ ꯑꯅꯧꯕ ꯚꯥꯔꯠꯇꯅꯀꯣ꯫ ꯑꯗꯨ ꯈ꯭ꯋꯥꯏ ꯃꯀꯣꯛꯇ ꯒꯥꯟꯙꯤ ꯂꯩꯔꯦ ꯁꯤꯗ꯫ ꯑꯗꯩ ꯁꯤꯗ ꯑꯇꯜ ꯕꯤꯍꯥꯔꯤ ꯕꯥꯖꯄꯥꯏ ꯂꯩꯔꯦ꯫ ꯑꯗꯩ ꯁꯤ ꯑꯦꯜ ꯀꯦ ꯑꯗꯕꯥꯅꯤ ꯂꯩꯔꯦ꯫ ꯁꯤꯗ ꯃꯣꯗꯤ ꯂꯩꯔꯦ꯫ ꯑꯗꯒꯤ ꯁꯤꯗ ꯑꯩꯅ ꯄꯨꯊꯣꯛꯆꯔꯤꯁꯦ ꯑꯩꯈꯣꯏ ꯃꯣꯗꯤꯒꯤ ꯋꯥꯈꯜꯗ ꯑꯩꯈꯣꯏꯒꯤ ꯏꯟꯗꯤꯌꯥꯒꯤ ꯑꯣꯏꯅ ꯁꯤ ꯏꯟꯗꯤꯌꯥ ꯂꯩꯔꯦ ꯁꯤꯗ, ꯋꯥꯔꯜꯒꯤ ꯒ꯭ꯂꯣꯕꯅꯤꯀꯣ꯫ ꯏꯟꯗꯤꯌꯥꯁꯤꯗꯤ ꯑꯩꯈꯣꯏꯒꯤ ꯁꯦꯇꯦꯂꯥꯏꯠ ꯑꯍꯨꯝ ꯊꯥꯒꯠꯂꯦ ꯁꯤꯗ꯫ ꯑꯗ ꯑꯍꯥꯟꯕ ꯁꯦꯇꯦꯂꯥꯏꯠꯁꯤꯅ ꯀꯃꯥꯏꯅ ꯇꯧꯒꯦꯗ ꯑꯩꯈꯣꯏꯒꯤ ꯏꯟꯗꯤꯌꯥꯒꯤ ꯂꯧꯃꯤꯁꯤꯡꯁꯤꯒꯤ ꯃꯣꯏꯒꯤ ꯐꯤꯕꯝꯁꯦ ꯃꯁꯤ ꯑꯩꯈꯣꯏ ꯆꯥꯎꯈꯠꯅꯕ ꯐꯅꯕ꯫ ꯑꯗꯩ ꯑꯅꯤꯁꯨꯕ ꯁꯦꯇꯦꯂꯥꯏꯠꯁꯤꯅ ꯑꯩꯈꯣꯏꯒꯤ ꯁꯤꯐꯥꯏꯁꯤꯡꯁꯤꯒꯤ, ꯖꯋꯥꯟꯁꯤꯡꯁꯤꯒꯤ꯫ ꯑꯗꯩ ꯑꯍꯨꯝꯁꯨꯕ ꯁꯦꯇꯦꯂꯥꯏꯠꯅ ꯑꯩꯈꯣꯏ ꯕꯤꯒ꯭ꯌꯥꯟꯒꯤ ꯃꯔꯝꯗ꯫ ꯑꯗꯨꯃꯥꯏꯅ ꯇꯧꯅ ꯑꯩꯈꯣꯏꯒꯤ ꯇꯦꯛꯅꯣꯂꯣꯖꯤꯒꯤ ꯃꯔꯝꯗ꯫ ꯍꯣꯏ꯫ ꯑꯗꯨꯃꯥꯏꯅ ꯑꯍꯨꯝꯁꯦ ꯊꯥꯒꯠꯍꯟꯕ꯫ ꯑꯗꯩ ꯃꯁꯤ ꯂꯥꯛꯏꯁꯤꯅ ꯑꯩꯈꯣꯏꯒꯤ ꯄꯤꯀꯣꯛꯅꯦꯕ ꯁꯦ꯫ ꯄꯤꯀꯣꯛꯅꯦꯕ꯫ ꯄꯤꯀꯣꯛꯅꯦ, ꯑꯩꯈꯣꯏ ꯋꯥꯍꯣꯡꯅꯦ꯫ ꯑꯗꯩ ꯏꯟꯗꯤꯌꯥꯒꯤ ꯑꯩꯈꯣꯏꯒꯤ ꯁꯤꯝꯕꯣꯜ ꯍꯥꯏꯇꯥꯔꯦꯀꯣ꯫ ꯑꯗꯩ ꯄꯤꯀꯣꯛꯁꯦ ꯃꯁꯤꯗ ꯀꯃꯥꯏꯅ ꯇꯧꯒꯦꯗ ꯃꯥꯏ ꯃꯊꯛꯇ ꯑꯩꯈꯣꯏꯒꯤ ꯁꯔꯒꯒꯤ ꯗꯨꯠ ꯑꯦꯟꯖꯦꯜ ꯃꯌꯥꯝꯁꯦ, ꯃꯁꯤꯅ ꯑꯩꯈꯣꯏꯒꯤ ꯀꯥꯈꯠꯍꯜꯂꯒ ꯁꯨꯝ ꯁꯤ ꯃꯊꯛ ꯀꯥꯈꯠꯍꯜꯂꯛꯄ꯫ ꯑꯗꯨ ꯈ꯭ꯋꯥꯏ ꯃꯊꯛꯇ ꯑꯩꯈꯣꯏ ꯑꯦꯟꯖꯦꯜ ꯑꯅꯤꯈꯛꯅ ꯑꯩꯈꯣꯏ ꯃꯣꯏꯕꯨꯡꯁꯦ ꯁꯪꯒ꯭ꯔꯞ ꯍꯣꯡꯕ꯫ ꯃꯁꯤꯗ ꯎꯠꯂꯤꯁꯦ꯫ ꯑꯗꯒꯤ ꯁꯤ ꯀꯣꯕ꯭ꯔꯥ ꯀꯩꯅꯣꯁꯦ, ꯁꯤꯅꯤ ꯃꯈꯥꯏꯁꯤ ꯀꯣꯕ꯭ꯔꯥꯅꯤ, ꯈꯥꯔꯧꯅꯤ꯫ ꯈꯥꯔꯧꯁꯤ ꯀꯃꯥꯏꯅ ꯇꯧꯒꯦꯗ ꯑꯩꯈꯣꯏꯒꯤ ꯋꯥꯍꯣꯡꯁꯤꯅ ꯃꯆꯤꯟꯅ ꯌꯨꯡꯁꯤꯜꯂꯒ ꯊꯝꯃꯤꯁꯦ꯫ ꯃꯁꯤ ꯀꯔꯤꯅꯣꯗ ꯃꯥꯏ ꯑꯥꯏꯗꯤꯌꯥꯁꯦ ꯑꯩꯈꯣꯏꯒꯤ ꯀꯣꯕ꯭ꯔꯥꯁꯤ ꯑꯩꯈꯣꯏ ꯇꯦꯔꯣꯔꯤꯁꯅꯤ, ꯃꯣꯏꯁꯦ ꯂꯥꯜꯍꯧꯕ ꯀꯥꯡꯕꯨꯅꯤ꯫ ꯑꯣꯀꯦ꯫ ꯑꯗꯨꯅ ꯃꯁꯤ ꯑꯩꯈꯣꯏꯒꯤ ꯅꯝꯁꯤꯜꯂꯒ ꯊꯝꯕꯒꯤ ꯋꯥꯔꯤꯅꯤ꯫ ꯑꯗꯨꯒ ꯑꯦꯟꯖꯦꯜ ꯃꯌꯥꯝꯁꯤꯅ ꯃꯁꯤ ꯀꯥꯈꯠꯂꯒ ꯃꯁꯤꯗ ꯁꯤ ꯀꯥꯈꯠꯈ꯭ꯔꯤꯕ ꯃꯊꯛꯇ ꯃꯥꯏ ꯁꯪꯒ꯭ꯔꯞ ꯈꯣꯡꯉꯤ꯫ ꯁꯤꯅ ꯇꯥꯛꯏꯁꯤꯅ ꯑꯩꯈꯣꯏꯒꯤ ꯃꯣꯗꯤꯒꯤ ꯁꯔꯀꯥꯔꯁꯦ ꯃꯁꯤ ꯏꯁꯣꯔꯅ ꯐꯥꯎꯗ ꯍꯔꯥꯎꯏ, ꯁꯞꯄꯣꯔꯠ ꯇꯧꯏ ꯍꯥꯏꯕꯒꯤ ꯋꯥꯔꯤꯅꯤ꯫ ꯃꯈꯥꯁꯤꯅ ꯐꯠꯇꯕꯗ ꯅꯝꯊꯔꯦ꯫ ꯅꯝꯊꯔꯦ ꯍꯥꯏꯕꯅꯤ꯫ ꯃꯅꯤꯡꯗ ꯑꯅꯤ ꯑꯃ ꯃꯅꯤꯡꯗ ꯌꯥꯎꯔꯤꯁꯤꯅ? ꯁꯤ ꯁꯔꯗꯥꯔꯖꯤꯅꯤ꯫ ꯁꯔꯗꯥꯔꯖꯤ ꯄꯟꯖꯥꯕꯤ ꯌꯥꯎꯔꯤꯁꯦ꯫ ꯃꯣꯗꯤꯒꯤ ꯁꯔꯀꯥꯔꯁꯦ ꯃꯁꯤ ꯑꯩꯈꯣꯏ ꯏꯟꯗꯤꯌꯥꯒꯤ ꯁꯔꯗꯥꯔꯖꯤꯅ ꯐꯥꯎꯗ ꯑꯩꯈꯣꯏꯒꯤ ꯃꯥꯏ ꯕꯦꯀꯤꯡꯗ ꯁꯞꯄꯣꯔꯠ ꯇꯧꯏ, ꯕꯦꯀꯤꯡ ꯇꯧꯏ ꯍꯥꯏꯗꯣ꯫ ꯑꯗꯨꯒꯤ ꯋꯥꯔꯤꯅꯤ ꯁꯤ꯫ ꯑꯣ, ꯌꯥꯝꯅ ꯑꯦꯕ꯭ꯔꯤ ꯗꯤꯇꯦꯜꯁꯤꯗ ꯑꯗꯨꯝ ꯑꯥꯔꯊ ꯌꯥꯝ ꯌꯥꯎꯔꯤꯅꯦꯕ꯫ ꯃꯁꯤ ꯑꯩꯅ ꯄꯨꯊꯣꯛꯆꯕ ꯂꯧꯃꯤ, ꯁꯝꯄꯣꯠ ꯈꯣꯏꯕ ꯂꯧꯃꯤꯁꯤ ꯇꯧꯔꯤꯁꯦ꯫ ꯃꯁꯤ ꯑꯩꯈꯣꯏ ꯕꯥꯔꯨꯅꯤ ꯆꯤꯡꯅꯤ, ꯅꯣꯡꯃꯥꯏꯖꯤꯡ ꯆꯤꯡꯅꯤ ꯃꯁꯤ ꯑꯩꯅ ꯄꯨꯊꯣꯛꯏꯁꯦ꯫ ꯑꯗꯒꯤ ꯁꯤꯗ ꯑꯩꯈꯣꯏ ꯎꯔꯣꯛ ꯀꯆꯤꯡ ꯃꯆꯥ ꯃꯆꯥ ꯃꯌꯥꯝꯁꯦ ꯄꯥꯏꯊꯔꯛꯄꯒꯤ ꯍꯛꯀꯗꯕ ꯋꯥꯠꯂꯦꯕ꯫ ꯍꯛꯀꯗꯕ ꯋꯥꯠꯂꯦꯕ꯫ ꯑꯣꯀꯦ, ꯑꯣꯀꯦ꯫ ꯑꯁ, ꯑꯩꯈꯣꯏ ꯑꯥꯗ ꯊꯝꯕ ꯑꯥꯔꯠꯁꯦ ꯑꯁ ꯑꯩꯈꯣꯏꯅꯒ ꯊꯦꯡꯉꯨ ꯌꯥꯄꯣꯟꯇꯦ꯫ ꯉꯁꯥꯏꯒꯤ ꯍꯥꯏꯕꯤꯔꯤꯕ꯭ꯔꯥ, ꯉꯁꯥꯏ ꯑꯥꯔꯠ ꯒꯦꯂꯔꯤꯗ ꯁꯨꯃꯥꯏꯅ ꯊꯝꯅꯤꯡꯉꯦ ꯍꯥꯏꯗꯣ, ꯃꯣꯏ ꯐꯖꯅ ꯆꯜꯂꯒꯕ, ꯊꯦꯡꯗꯅꯒ ꯄꯥꯏꯍꯟꯗꯅꯒ ꯌꯦꯡꯍꯟꯕ꯫ ꯃꯁꯤꯅ ꯑꯩꯈꯣꯏꯒꯤ ꯃꯌꯥꯏꯗ ꯂꯩꯔꯤꯕ ꯑꯩꯈꯣꯏ ꯏꯕꯨꯙꯧ ꯄꯥꯈꯪꯕꯁꯦ, ꯃꯁꯤ ꯑꯩꯈꯣꯏ ꯊꯥꯗ ꯂꯩꯕ ꯑꯩꯈꯣꯏ ꯇꯥꯔꯣꯏꯅ ꯍꯥꯏꯔꯤꯕ ꯄꯥꯈꯪꯕꯁꯤꯅꯤ꯫ ꯑꯩꯈꯣꯏ ꯃꯤꯑꯣꯏꯕꯒꯤ ꯊꯋꯥꯏ ꯄꯤꯔꯤꯕ ꯁꯣꯜ ꯂꯤꯚꯤꯡ ꯒꯣꯗ ꯍꯥꯏꯇꯥꯔꯦ꯫ ꯃꯁꯤ ꯃꯥꯅ ꯂꯩꯍꯜꯂꯦ꯫ ꯑꯗꯨꯒ ꯅꯥꯀꯟ ꯅꯥꯀꯟꯗ ꯑꯩꯈꯣꯏ ꯂꯩꯔꯤꯕ ꯖꯩꯒꯣꯁꯤꯅ ꯑꯩꯈꯣꯏꯒꯤ ꯔꯥꯏꯠ ꯁꯥꯏꯠꯀꯤꯁꯤꯅ ꯑꯩꯈꯣꯏꯒꯤ ꯅꯨꯃꯤꯠꯇ ꯂꯩꯔꯤꯕ ꯄꯥꯈꯪꯕ ꯇꯥꯎꯔꯩꯗ ꯉꯥꯄꯥꯟꯕ ꯍꯥꯏꯔꯤꯁꯤꯅꯤ꯫ ꯑꯩ ꯊꯥꯗ ꯂꯩꯕꯁꯤꯅ ꯑꯩꯈꯣꯏꯒꯤ ꯇꯥꯎꯔꯩꯅ ꯄꯥꯈꯪꯕ ꯑꯅꯤꯁꯦ, ꯂꯦꯐ ꯔꯥꯏꯠꯇ ꯃꯥꯒꯤ ꯀꯩꯅꯣꯁꯤꯗ ꯂꯩꯔꯤꯕ ꯗ꯭ꯔꯦꯒꯣꯟ ꯑꯅꯤꯁꯤ, ꯁꯤꯝꯕꯣꯜꯁꯦ, ꯔꯤꯄ꯭ꯔꯖꯦꯟꯁꯦ꯫ ꯑꯃꯅ ꯑꯩꯈꯣꯏꯒꯤ ꯁꯟ ꯒꯣꯗꯅꯤ, ꯑꯃꯅ ꯃꯨꯟ ꯒꯣꯗꯅꯤ꯫ ꯑꯗꯒꯤ ꯃꯈꯥ ꯂꯩꯕ ꯑꯩꯈꯣꯏꯒꯤ ꯊꯦꯡꯒꯨꯁꯦ, ꯃꯁꯤ ꯇꯔꯇꯜꯁꯤꯅ ꯁꯤꯗ ꯃꯥꯏ ꯃꯀꯣꯛ ꯂꯩꯔꯦ꯫ ꯁꯤ ꯊꯦꯡꯒꯨꯁꯤꯅ ꯑꯩꯈꯣꯏꯒꯤ ꯃꯥꯗꯔ ꯑꯥꯔꯠꯀꯤ ꯔꯤꯄ꯭ꯔꯖꯦꯟꯅꯤ꯫ ꯑꯣꯀꯦ꯫ ꯑꯗꯣ ꯁꯟ ꯒꯣꯗꯀ ꯃꯨꯟ ꯒꯣꯗꯀꯤ ꯀꯩꯅꯣꯁꯤꯅ ꯑꯌꯨꯛ ꯅꯨꯡꯗꯥꯡꯒꯤ ꯀꯩꯅꯣꯔ, ꯁꯤꯝꯕꯣꯂꯤꯖꯝ? ꯑꯗꯩ ꯃꯅꯤꯡꯗ ꯂꯩꯔꯤꯁꯤꯅ ꯑꯩꯈꯣꯏ ꯑꯟꯖꯤ ꯄꯥꯈꯪꯕ ꯍꯥꯏꯔꯤꯁꯦ꯫ ꯏꯕꯨꯙꯧ ꯑꯩꯈꯣꯏꯒꯤ ꯁꯤ ꯑꯟꯖꯤ ꯄꯥꯈꯪꯕꯅꯤ꯫ ꯑꯗ ꯑꯟꯖꯤ ꯄꯥꯈꯪꯕ ꯏꯕꯨꯙꯧꯁꯤꯅ ꯀꯩꯅꯣ, ꯃꯥꯁꯤꯅ ꯑꯩꯈꯣꯏꯒꯤ ꯗꯤꯐꯦꯟꯁꯀꯤ ꯉꯥꯛꯊꯣꯛꯅꯕꯒꯤ ꯂꯥꯏ ꯍꯥꯏꯇꯥꯔꯦ, ꯗꯤꯐꯦꯟꯁꯀꯤ ꯂꯥꯏꯅꯤ ꯃꯥꯁꯤꯅ꯫ ꯑꯣ, ꯑꯟꯖꯤ ꯄꯥꯈꯪꯕꯁꯤꯅ ꯁꯨꯃꯥꯏꯅ ꯀꯣꯏꯗꯕ, ꯁꯨꯃꯥꯏꯅ ꯄꯤꯛꯇꯛ ꯇꯧꯅ ꯇꯧꯕꯁꯤ ꯑꯗꯨꯃꯥꯏꯅ ꯀꯧꯕꯤꯕ꯭ꯔꯥ? ꯍꯣꯏ, ꯍꯣꯏ꯫ ꯑꯣ꯫ ꯁꯤꯒ ꯃꯑꯣꯡ ꯆꯞ ꯃꯥꯟꯅꯕꯅꯤ꯫ ꯑꯩꯈꯣꯏꯅ ꯁꯤꯂꯣꯡꯗ ꯗꯤꯖꯤꯗ ꯄꯤꯈ꯭ꯔꯤꯕ, ꯑꯗꯒꯤ ꯀꯩꯅꯣꯗ ꯑꯩꯈꯣꯏ ꯗꯤꯜꯂꯤꯗ ꯃꯥꯅꯦꯛꯁꯣ ꯁꯦꯟꯇꯔꯗ ꯑꯩꯈꯣꯏ ꯑꯥꯔꯃꯤ ꯆꯤꯞꯇ ꯑꯩꯅ ꯄ꯭ꯔꯖꯦꯟ ꯄꯤꯔꯒ ꯃꯣꯏ ꯑꯥꯗ ꯊꯝꯈ꯭ꯔꯤꯁꯦ, ꯁꯤ ꯆꯧꯀ꯭ꯔꯤꯁꯤꯒ ꯑꯗꯨꯝ ꯃꯥꯟꯅꯕꯅꯤ ꯗꯤꯖꯥꯏꯟ꯫ ꯑꯣ, ꯑꯣꯀꯦ꯫ ꯑꯗꯩ ꯁꯣꯝꯒꯤꯁꯤꯅ ꯑꯩꯈꯣꯏꯒꯤ ꯀꯩꯅꯣꯅꯤ, ꯑꯩꯈꯣꯏ ꯁꯟ ꯒꯣꯗꯅꯤ꯫ ꯁꯣꯝꯅ ꯃꯁꯤꯁꯨ ꯂꯣꯏꯁꯤꯟꯗ꯭ꯔꯤꯗꯅ, ꯂꯣꯏꯁꯤꯜꯂꯒꯗꯤ ꯁꯤꯁꯨ ꯑꯗꯨꯝ ꯌꯥꯝ ꯐꯖꯒꯗꯕ ꯄꯣꯠꯅꯦꯕꯀꯣ꯫ ꯃꯁꯤꯗ ꯑꯩꯅ ꯄꯨꯊꯣꯛꯏꯁꯦ ꯁꯤꯒꯤ ꯅꯨꯃꯤꯠꯁꯦ, ꯀꯣꯔꯧ ꯍꯨꯟꯕ ꯅꯨꯃꯤꯠꯁꯦ, ꯃꯁꯤ ꯑꯩꯈꯣꯏꯒꯤ ꯁꯒꯣꯜ ꯇꯣꯡꯉꯒ ꯆꯠꯂꯤꯁꯦ꯫ ꯃꯁꯤ ꯀꯔꯝꯍꯥꯏꯅ ꯇꯧꯒꯦꯗ ꯑꯩꯈꯣꯏꯒꯤ ꯁꯤꯅ ꯑꯩꯈꯣꯏ ꯃꯩꯇꯩꯒꯤ ꯄꯣꯠꯅꯦꯕ꯫ ꯃꯩꯇꯩꯒꯤ, ꯑꯣ꯫ ꯃꯌꯥꯡꯒꯤꯗꯤ ꯃꯣꯏꯗꯤ ꯅꯨꯃꯤꯠꯁꯦ ꯑꯩꯈꯣꯏꯒꯤ ꯁꯒꯣꯜ ꯒꯥꯔꯤ ꯇꯧꯔꯒ ꯁꯒꯣꯜ ꯇꯔꯦꯠꯅ ꯆꯤꯡꯕꯅꯦꯕ ꯃꯣꯏꯒꯤ ꯁꯒꯣꯜ ꯒꯥꯔꯤ ꯔꯣꯠꯁꯦ꯫ ꯑꯩꯈꯣꯏ ꯃꯩꯇꯩꯒꯤ ꯑꯩꯈꯣꯏꯒꯤ ꯅꯨꯃꯤꯠꯁꯤꯗꯤ ꯀꯣꯔꯧ ꯍꯟꯕ ꯃꯥꯂꯦꯝ ꯑꯉꯥꯟꯕ ꯍꯥꯏꯔꯤꯕ ꯂꯥꯏꯁꯦ ꯃꯥꯗꯤ ꯁꯒꯣꯜꯁꯦ ꯑꯃꯈꯛꯇꯅꯦꯕ ꯃꯥꯅ ꯇꯣꯡꯉꯤꯁꯤꯗꯤ꯫ ꯃꯁꯥ ꯄꯥꯟꯕ ꯁꯒꯣꯜꯁꯦ꯫ ꯑꯗꯩ ꯀꯣꯌꯦꯠ ꯑꯉꯧꯕ ꯌꯦꯠꯀꯅꯤ, ꯐꯤ ꯑꯉꯧꯕ ꯏꯟꯒꯅꯤꯀꯣ꯫ ꯑꯗꯩ ꯃꯥꯏ ꯃꯁꯛꯁꯦ ꯑꯩꯈꯣꯏ ꯃꯪꯒꯣꯂꯤꯌꯥꯟꯒꯤ ꯁꯛ ꯆꯪꯒꯅꯦꯕ꯫ ꯑꯁꯤ ꯂꯣꯏꯁꯤꯟꯗ꯭ꯔꯤ, ꯁꯤ ꯂꯣꯏꯁꯤꯜꯂꯒꯗꯤ ꯌꯥꯝ ꯐꯖꯅꯤ ꯁꯤꯁꯦꯀꯣ꯫ ꯂꯣꯏꯁꯤꯟꯕ ꯑꯁ, ꯉꯝꯗ꯭ꯔꯤ꯫ ꯌꯥꯝꯅ ꯐꯖꯩ꯫ ꯁꯤꯁꯤꯅ ꯁꯤꯗꯤ ꯎꯔꯥꯅ ꯅꯠꯇꯦ꯫ ꯅꯠꯇꯦ, ꯁꯅꯥ ꯎ ꯃꯄꯨꯝꯅꯦ꯫ ꯁꯤꯅ ꯎ ꯀꯩꯅꯣꯅ꯫ ꯍꯣꯏ, ꯑꯗꯣ ꯃꯁꯤꯗ ꯄꯨꯊꯣꯛꯅꯤꯡꯕꯕꯨ ꯂꯩꯔꯕ, ꯌꯥꯝ ꯂꯩ ꯉꯝꯗ ꯂꯩꯔꯕ꯫ ꯉꯝꯗꯕ ꯑꯗꯩ ꯁꯦꯟ ꯊꯨꯝꯒꯤ ꯐꯤꯕꯝ ꯐꯠꯇꯕꯅꯤꯅꯀꯣ꯫ ꯑꯩꯅ ꯄꯥꯝꯃꯤꯁꯦ ꯑꯩꯈꯣꯏ ꯂꯝꯕꯨꯛꯀ ꯑꯗꯨꯃꯥꯏꯅ ꯄꯥꯛꯄ ꯆꯥꯎꯕ ꯑꯆꯧꯕ ꯕꯤꯝ ꯑꯃ ꯂꯧꯔꯦꯅ꯫ ꯑꯗꯨ ꯀꯥꯡꯊꯣꯜ ꯑꯃ ꯑꯣꯏꯅ ꯄꯨꯊꯣꯛꯅꯤꯡꯉꯦꯕ꯫ ꯀꯥꯡꯊꯣꯜꯁꯦ ꯑꯩꯅ ꯄꯨꯊꯣꯛꯅꯤꯡꯉꯤꯁꯦ ꯀꯥꯡꯊꯣꯜ ꯃꯈꯣꯡ ꯃꯔꯤꯁꯦ, ꯃꯁꯤꯅ ꯃꯥꯏꯀꯩ ꯉꯥꯛꯄ ꯂꯥꯏꯁꯦ ꯑꯣꯏꯍꯟꯕ꯫ ꯑꯗꯨ ꯃꯌꯥꯏꯒꯤ ꯍꯤꯞꯐꯝꯒꯤ ꯁꯔꯨꯛꯁꯦ, ꯃꯁꯤꯗꯅ ꯑꯩꯈꯣꯏꯒꯤ ꯃꯥꯂꯦꯝꯒꯤ ꯑꯩꯈꯣꯏꯒꯤ ꯄꯥꯈꯪꯕꯒꯤ ꯄꯥꯈꯟ, ꯐꯤꯗꯨꯞ 108ꯒꯤ ꯏꯕꯨꯙꯧ ꯄꯥꯈꯪꯕꯒꯤ ꯐꯤꯗꯨꯞꯁꯦ, ꯃꯁꯤ ꯄꯨꯊꯣꯛꯀꯦ ꯈꯜꯂꯦꯕ ꯑꯩꯅ꯫ ꯃꯗꯨꯃ ꯄꯨꯊꯣꯛꯑꯒꯗꯤ ꯊꯕꯛ ꯁꯨꯗ꯭ꯔꯁꯨ ꯌꯥꯔꯦ, ꯃꯗꯨꯗ ꯑꯗꯨꯝ ꯂꯥꯠꯂꯒ ꯈꯣꯏꯔꯝꯖꯕꯗꯀꯣ, ꯄ꯭ꯔꯤꯊꯤꯕꯤꯗ ꯂꯩꯕ ꯃꯤ ꯈꯨꯗꯤꯡꯃꯛ ꯑꯗꯨꯝ ꯉꯥꯛꯑꯗꯕꯅꯤ꯫ ꯃꯔꯝꯗꯤ ꯏꯕꯨꯙꯧ ꯄꯥꯈꯪꯕꯒꯤ ꯃꯥꯂꯦꯝ ꯄꯨꯕꯒꯤ ꯐꯤꯗꯨꯞ 108ꯒꯤ ꯏꯕꯨꯙꯧ ꯄꯥꯈꯪꯕꯒꯤ ꯃꯁꯛꯁꯦ, ꯃꯁꯤꯗꯤ ꯌꯦꯡꯉꯒ ꯌꯦꯛꯄ ꯐꯥꯎꯗ ꯃꯥꯏ ꯄꯥꯈꯟꯁꯦ ꯇꯥꯕ ꯉꯝꯗꯦꯕ꯫ ꯑꯗꯨ ꯍꯧꯖꯤꯛ ꯃꯗꯨ ꯑꯩꯈꯣꯏ ꯋꯥꯈꯜꯗꯗꯤ ꯂꯩꯔꯕꯅꯦꯕ꯫ ꯂꯣꯏ ꯂꯩꯔꯕꯅꯦ ꯕ꯭ꯔꯦꯟꯁꯤꯗ꯫ ꯂꯣꯏ ꯃꯤꯠꯁꯤꯗ ꯑꯗꯨꯝ ꯂꯩꯔꯕꯅꯦ꯫ ꯉꯥꯏꯔꯦꯕ꯫ ꯍꯣꯏ, ꯃꯗꯨꯗꯤ ꯁꯥꯕꯗ ꯌꯦꯡꯕꯒꯤ ꯃꯊꯧ ꯇꯥꯗ꯭ꯔꯦ, ꯌꯦꯡꯉꯔꯣꯏ꯫ ꯃꯤ ꯂꯣꯏꯅ ꯀꯣꯛꯁꯤꯗ ꯍꯥꯟꯖꯤꯟꯗꯅ ꯆꯍꯤ 30ꯃꯨꯛꯀꯤ ꯃꯃꯥꯡꯗꯒꯤ ꯑꯗꯨꯝ ꯂꯩꯈ꯭ꯔꯕꯅꯤ ꯃꯣꯏꯗꯣ꯫ ꯑꯗꯨ ꯃꯇꯝꯗꯪꯗꯤ ꯑꯩ ꯄꯨꯊꯣꯛꯑꯝꯒꯦ ꯈꯜꯂꯦ꯫ ꯑꯣꯀꯦ꯫ ꯑꯗꯨꯒ ꯃꯗꯨꯗꯤ ꯏꯁꯣꯔ ꯑꯣꯏꯅ ꯈꯣꯏꯔꯝꯃꯒ ꯂꯥꯠꯄꯗ ꯑꯗꯨꯝ ꯃꯗꯨꯗꯤ ꯑꯗꯨꯝ ꯊꯧꯖꯥꯜ ꯑꯗꯨꯝ ꯐꯪꯒꯅꯤ ꯈꯜꯂꯦ꯫ ꯑꯣꯀꯦ꯫ ꯑꯗꯨꯗꯤ ꯀꯔꯤ ꯎꯅ ꯇꯧꯒꯅꯤ? ꯎꯁꯤ ꯁꯅꯥ ꯃꯁꯤ ꯑꯩꯅ ꯄꯥꯝꯖꯕ ꯎꯅꯤꯡꯊꯧꯁꯤꯅ ꯈ꯭ꯋꯥꯏꯗꯒꯤ ꯐꯔꯦ꯫ ꯑꯣꯀꯦ꯫ ꯎꯗꯗꯤ꯫ ꯎꯅꯤꯡꯊꯧ ꯍꯥꯏꯁꯤꯗꯤ ꯁꯨꯝ ꯇꯥꯎ ꯆꯥꯗ꯭ꯔꯦ, ꯂꯩꯁꯧ ꯆꯥꯗ꯭ꯔꯦ, ꯆꯦꯈꯥꯏꯕ ꯅꯥꯏꯗ꯭ꯔꯦ꯫ ꯂꯦꯡꯉꯔꯣꯏ ꯃꯣꯏꯗꯨꯅ ꯄꯨꯊꯣꯛꯑꯒꯗꯤ꯫ ꯇꯨꯡꯗ ꯍꯧꯔꯛꯏꯕ ꯅꯍꯥꯔꯣꯟꯁꯤꯡ ꯃꯁꯤꯒꯨꯝꯕꯒꯤ ꯊꯕꯛꯁꯤꯗ ꯑꯩꯈꯣꯏꯒꯤ ꯇ꯭ꯔꯦꯅꯤꯡ ꯁꯦꯟꯇꯔ ꯑꯃꯗꯤ ꯂꯤꯡꯈꯠꯄ ꯄꯥꯝꯃꯦ꯫ ꯑꯗꯨ ꯈꯔ ꯑꯩꯅ ꯇꯥꯛꯄꯤ ꯇꯝꯕꯤ ꯄꯥꯝꯃꯤ꯫ ꯃꯔꯝꯗꯤ ꯃꯤꯑꯣꯏꯕ ꯍꯥꯏꯁꯤ ꯑꯣꯃꯣꯔ ꯅꯠꯇꯦ꯫ ꯑꯩ ꯍꯣꯔꯦꯟ ꯍꯌꯦꯡ ꯁꯤꯅꯤ ꯈꯪꯕ ꯉꯝꯄꯣꯟꯇꯦ꯫ ꯍꯤꯡꯉꯩꯗ ꯑꯩꯈꯣꯏꯅ ꯇ꯭ꯔꯦꯅꯤꯡ ꯁꯦꯟꯇꯔ ꯑꯃꯇꯪ ꯊꯝꯃꯒꯗꯤ, ꯇ꯭ꯔꯦꯅꯤꯡ ꯁꯦꯟꯇꯔ ꯑꯃ ꯊꯝꯕ ꯍꯥꯏꯁꯤ ꯁꯪ ꯁꯥꯗꯕ ꯌꯥꯔꯣꯏ, ꯑꯉꯥꯡꯁꯤꯡꯁꯤ ꯁ꯭ꯇꯥꯏꯄꯦꯟ ꯄꯤꯗ ꯌꯥꯔꯣꯏ, ꯃꯦꯇꯔꯤꯌꯦꯜ ꯃꯣꯏꯒꯤ ꯎ ꯃꯆꯥ ꯃꯁꯨ ꯈꯨꯠꯁꯨ ꯈꯨꯠꯂꯥꯏ ꯃꯌꯥꯝꯗꯨ ꯃꯗꯨꯒꯤ, ꯑꯗꯨ ꯁꯦꯟ ꯊꯨꯝꯒꯤ ꯈꯔ ꯗꯔꯀꯥꯔ ꯈꯔ ꯂꯩꯕꯅꯤꯅ, ꯃꯇꯦꯡꯁꯤ ꯂꯩꯇꯕꯅꯤꯅ ꯑꯩꯅ ꯍꯧꯖꯤꯛ ꯇꯧꯔꯤꯁꯤ ꯄꯥꯝꯗꯤ ꯌꯥꯝ ꯄꯥꯝꯖꯔꯒ ꯀꯔꯤꯝ ꯇꯧ ꯉꯝꯗꯕ ꯑꯣꯏꯅ ꯂꯩꯔꯦ꯫ ꯉꯁꯥꯏꯒꯤ ꯄꯩꯁꯥꯁꯤ ꯌꯥꯎꯗ꯭ꯔꯒꯗꯤ ꯑꯗꯨꯒꯤ ꯃꯇꯦꯡꯗꯨꯒꯤꯗꯃꯛꯇ ꯑꯩꯈꯣꯏ ꯏꯄꯥ ꯏꯃꯥ ꯑꯣꯏꯕꯤꯔꯤꯕ ꯁꯤꯡꯁꯤꯗ ꯑꯩꯈꯣꯏ ꯅꯤꯖꯕꯅꯦꯕ꯫ ꯃꯥꯅꯤ꯫ ꯃꯗꯨ ꯇꯧꯕꯤꯔꯛꯀꯗ꯭ꯔꯥ ꯍꯥꯏꯅ ꯑꯩꯈꯣꯏꯅ ꯄꯣꯠꯁꯦ ꯄ꯭ꯔꯖꯦꯟ ꯇꯧꯖꯔꯤꯅꯦ꯫ ꯇꯧꯔꯤꯅꯤ, ꯇꯧꯔꯤꯅꯤ꯫ ꯑꯗꯒꯤ ꯑꯃꯅ ꯑꯩꯈꯣꯏꯒꯤ ꯒꯦꯂꯔꯤꯁꯦ ꯁꯤꯗ ꯂꯥꯛꯄꯗ ꯑꯗꯨꯝ ꯄꯕ꯭ꯂꯤꯛꯇ ꯑꯣꯄꯟ ꯑꯣꯏꯕ꯭ꯔꯥ? ꯑꯩꯈꯣꯏꯒꯤ ꯚ꯭ꯌꯨꯋꯔꯁꯤꯡꯅ ꯍꯧꯖꯤꯛꯇꯤ ꯎꯔꯀꯥꯟꯗ ꯁꯨꯃꯥꯏꯅ ꯇꯧꯗꯅ ꯃꯅꯤꯄꯨꯔꯒꯤ ꯃꯐꯝꯗ ꯌꯥꯝ ꯐꯖꯅ ꯁ꯭ꯀꯜꯞꯆꯔꯒꯤ ꯄ꯭ꯂꯦꯁ ꯑꯃ ꯂꯩ ꯈꯪꯉꯀꯥꯟꯗ ꯂꯥꯛꯄꯗ ꯑꯗꯨꯝ ꯑꯣꯄꯟ ꯑꯣꯏꯕ꯭ꯔꯥ, ꯀꯃꯥꯏꯅ ꯇꯧꯏ? ꯑꯩ ꯑꯗꯨꯝ ꯑꯣꯄꯟꯗꯤ ꯑꯗꯨꯝ ꯑꯣꯏ꯫ ꯑꯗ ꯃꯁꯤ ꯇꯧꯔꯤꯁꯦ, ꯑꯩ ꯍꯧꯖꯤꯛ ꯇꯧꯔꯤꯁꯦ ꯈꯤꯇꯪ ꯃꯤ ꯂꯥꯛꯄꯗ ꯌꯦꯡꯕ ꯈꯣꯠꯄꯗꯀꯣ, ꯈꯤꯇꯪ ꯑꯩꯅ ꯅꯨꯡꯉꯥꯏꯖꯗꯕ ꯈꯔ ꯂꯩ꯫ ꯂꯩꯔꯗꯤ ꯀꯩꯅꯣ, ꯂꯥꯏꯁꯤꯡꯁꯦ ꯃꯥꯏ ꯄ꯭ꯂꯦꯠꯐꯣꯝ ꯑꯩ ꯁꯦꯝ ꯉꯝꯖꯗꯦ꯫ ꯑꯥꯏꯖꯥꯔ ꯁꯥꯎꯠꯇ ꯀꯨꯏꯔꯦ, ꯆꯍꯤ 4ꯃꯨꯛ ꯁꯨꯔꯦ ꯑꯩꯅ꯫ ꯁꯥꯍꯦꯕ, ꯃꯁꯤꯒꯤ ꯄ꯭ꯂꯦꯠꯐꯣꯝꯁꯦ, ꯃꯁꯤ ꯁꯥꯍꯦꯕ ꯑꯣꯏꯅ ꯃꯁꯤ ꯃꯇꯦꯡ ꯄꯥꯡꯕꯤꯌꯨ꯫ ꯑꯗꯩ ꯃꯥꯏ ꯅꯦꯝ ꯄ꯭ꯂꯦꯠꯁꯤ ꯃꯁꯤ ꯊꯦꯠꯄ ꯈꯣꯠꯄ ꯃꯇꯦꯡ ꯇꯧꯕꯤꯌꯨ ꯍꯥꯏꯕꯁꯦ꯫ ꯃꯣꯏ ꯃꯤ ꯊꯥꯔꯛꯏ꯫ ꯂꯥꯏ ꯃꯌꯥꯝꯁꯦ ꯃꯁꯤꯡ ꯊꯤꯗꯣꯛꯑꯒ ꯑꯣꯟꯕ ꯈꯣꯠꯄ ꯄꯤꯇꯥꯒ ꯇꯧꯔ ꯂꯣꯏ ꯑꯣꯟꯈ꯭ꯔꯕꯅꯦꯕ꯫ ꯑꯗꯣ IG ꯑꯍꯨꯝ ꯁꯨꯔꯦ, IG ꯑꯃ ꯆꯍꯤ 2 2 ꯄꯨꯕꯅꯤ, ꯆꯍꯤ 6ꯇꯤ ꯁꯨꯔꯦ, ꯀꯔꯤꯝ ꯇꯧꯕꯤꯗꯦ ꯃꯣꯏ ꯍꯧꯖꯤꯛ꯫ ꯑꯗꯨꯅ ꯑꯩꯉꯣꯟꯗ ꯌꯥꯝ ꯄꯦꯟꯗꯕ ꯅꯨꯡꯉꯥꯏꯇꯕ ꯈꯔ ꯂꯩꯔꯦꯕ꯫ ꯑꯗꯨꯅ ꯑꯩꯅ ꯄꯥꯝꯃꯤꯁꯦ, ꯃꯣꯏ ꯑꯁꯤ ꯌꯨꯝꯁꯨ ꯅꯤꯡꯈꯥꯏꯗꯣꯔꯦ, ꯁꯣꯝꯒꯤꯁꯦ ꯑꯝꯇ ꯌꯥꯗ꯭ꯔꯦ, ꯂꯩꯉꯣꯏ ꯕꯤꯂꯥ ꯃꯥꯇꯤ ꯂꯣꯏ ꯋꯥꯠꯂꯃꯤꯅ꯫ ꯑꯗꯨꯅ ꯃꯁꯤ ꯑꯃ ꯂꯧꯊꯣꯛꯄꯤꯔꯣꯅ ꯗꯔꯈꯥꯁ ꯊꯥꯔꯒꯦ, ꯑꯗꯨꯒ ꯃꯁꯤ ꯂꯧꯊꯣꯛꯑꯦ ꯈꯜꯂꯤꯅ ꯍꯥꯟꯅꯒꯤ ꯑꯗꯨꯃꯥꯏꯅ ꯎꯒꯤ ꯑꯩꯒꯤ ꯂꯥꯏꯔꯕ ꯌꯨꯝ ꯖꯤꯡꯒꯅ ꯀꯨꯞꯄꯒ ꯑꯗꯨꯝ ꯁꯥꯔ ꯃꯇꯝ ꯈꯔꯗꯤ ꯊꯝꯃꯒꯦ ꯈꯜꯂꯦꯕ꯫ ꯊꯣꯏꯗꯣꯛꯄ ꯑꯩꯒꯤꯗꯤ ꯑꯁꯤꯒꯨꯝꯕ ꯏꯃꯥ ꯂꯩꯕꯥꯛꯁꯤꯗ ꯏꯃꯥꯅ, ꯏꯃꯥꯒꯤ ꯃꯄꯥꯔꯤ ꯑꯣꯏꯅ ꯃꯃꯣꯝ ꯑꯣꯏꯅ ꯄꯣꯛꯄꯤꯔꯤꯕꯁꯤꯡꯒꯤ ꯃꯐꯝꯗ ꯏꯁꯣꯔꯗ ꯍꯥꯏꯖꯕꯗ ꯑꯩꯒ ꯍꯥꯏꯖꯕ ꯅꯠꯇꯅ ꯉꯁꯥꯏꯒꯤ ꯏꯄꯥ ꯏꯃꯥ ꯑꯣꯏꯕꯤꯔꯤꯕ ꯑꯩꯈꯣꯏꯒꯤ ꯁꯔꯀꯥꯔ ꯍꯥꯏꯕ ꯇꯥꯔꯦꯀꯣ꯫ ꯍꯣꯏ, ꯍꯣꯏ꯫ ꯃꯁꯤꯅ ꯃꯤꯠꯌꯦꯡ ꯆꯪꯕꯤꯔꯒ ꯑꯩꯈꯣꯏ ꯂꯩꯕꯥꯛꯀꯤ ꯑꯁꯤꯒꯨꯝꯕ ꯇꯦꯂꯦꯟꯇꯦꯠ ꯑꯣꯏꯕ ꯃꯤꯁꯤꯡꯁꯦ ꯃꯁꯤ ꯑꯃꯨꯛꯇꯗꯤ ꯏꯟꯁꯄꯤꯌꯥꯔ ꯍꯦꯟꯅ ꯅꯤꯡꯕ ꯊꯨꯡꯍꯟꯕ ꯑꯣꯏꯍꯟꯕꯤꯌꯨ ꯍꯥꯏꯕꯁꯤ ꯑꯩꯅ ꯃꯤꯌꯥꯝꯒꯤ ꯃꯐꯝꯗ ꯊꯝꯖꯕ ꯅꯠꯇꯅ ꯏꯕꯨꯡꯉꯣꯕꯨ ꯍꯟꯅ ꯍꯟꯅ ꯊꯥꯒꯠꯆꯔꯤ꯫ ꯑꯗꯨꯒ ꯏꯕꯨꯡꯉꯣꯒꯤ ꯃꯐꯝꯗꯁꯨ ꯑꯩꯅ ꯑꯩ ꯑꯉꯛꯄ ꯑꯗꯨꯒ ꯑꯩ ꯇꯨ ꯆꯨꯡꯕ ꯐꯥꯎꯕꯁꯦ, ꯑꯁꯤꯕꯨ ꯃꯤꯑꯣꯏꯕ ꯃꯤ ꯑꯃꯅ ꯑꯩꯈꯣꯏ ꯃꯅꯤꯄꯨꯔꯗ ꯄꯣꯛꯆꯕ ꯃꯄꯥꯔꯤ ꯑꯃꯅ ꯍꯛꯑꯀꯥꯟꯗ ꯁꯨꯛ ꯐꯖꯕꯁꯦ ꯍꯥꯏꯅ ꯑꯃꯨꯛꯀ ꯍꯟꯅ ꯑꯩꯅ ꯍꯦꯟꯅ ꯌꯥꯏꯐꯕ ꯑꯣꯏꯕꯤꯁꯅꯨ꯫ ꯑꯗꯨꯒ ꯑꯌꯥꯝꯕ ꯄ꯭ꯔꯤꯊꯤꯕꯤꯗ ꯂꯩꯔꯤꯕ ꯑꯥꯔꯇꯤꯁꯁꯤꯡꯁꯦ ꯌꯥꯝ ꯋꯥꯅ ꯋꯥꯅ ꯍꯧꯔꯛꯄꯒꯤ ꯍꯤꯁꯇ꯭ꯔꯤꯁꯦ ꯑꯩꯈꯣꯏꯅ ꯐꯪꯉꯤ꯫ ꯁꯤꯅꯦꯃꯥꯗ ꯐꯥꯎꯕꯗ ꯂꯥꯏꯔꯤꯛ ꯑꯃ ꯐꯣꯡꯕ ꯃꯇꯝꯗ ꯃꯆꯥꯅ ꯐꯥꯎꯗ ꯏꯟꯊꯣꯛꯄꯤꯔꯕ ꯃꯥꯒꯤ ꯐꯥꯗꯔꯁꯦ꯫ ꯑꯗꯨ ꯂꯥꯏꯔꯤꯛ ꯑꯃ ꯐꯣꯡꯉꯨꯕ ꯍꯥꯛꯇꯛꯇꯒꯤ ꯀꯔꯤꯒꯨꯝꯕ ꯑꯃ ꯄꯕ꯭ꯂꯤꯛꯅ ꯑꯗꯨ ꯑꯩꯈꯣꯏ ꯈꯪꯕꯤꯔꯛꯄꯗꯒꯤ ꯃꯉꯥꯜ ꯐꯪꯈꯤꯕ ꯃꯌꯥꯝ ꯑꯃꯗꯣ ꯏꯕꯨꯡꯉꯣꯒꯤ ꯄꯨꯟꯁꯤꯗꯁꯨ ꯑꯣꯏꯕ ꯑꯣꯏꯔꯁꯅꯨ ꯍꯥꯏꯅ ꯑꯩꯅ ꯏꯁꯣꯔꯗ ꯍꯟꯅ ꯍꯟꯅ ꯄ꯭ꯔꯊꯅꯥ ꯇꯧꯖꯩ꯫ ꯑꯩꯒꯤ ꯌꯥꯝ ꯅꯨꯡꯉꯥꯏꯖꯩ꯫ ꯂꯣꯏꯁꯤꯟꯖꯔꯛꯄꯗ ꯑꯩꯈꯣꯏꯒꯤ ꯐꯥꯏꯟꯗꯤꯡ ꯗ ꯚꯣꯏꯁꯀꯤ ꯚ꯭ꯌꯨꯋꯔꯗ, I want to request everyone to come and have a look at the wonderful creation, the sculptures. ꯑꯩꯅ ꯂꯥꯛꯆꯕꯗ ꯁꯤꯗ ꯑꯩꯈꯣꯏꯒꯤ ꯑꯥꯔꯇꯤꯁꯀꯤ ꯏꯆꯥꯅꯨꯄꯥꯅ ꯍꯥꯏꯕꯤꯔꯛꯑꯒ ꯈꯪꯕꯅꯦ꯫ ꯑꯩꯗꯤ ꯍꯥꯟꯅ ꯃꯅꯤꯄꯨꯔꯗ ꯂꯩꯔꯒꯁꯨ ꯁꯤꯒꯤ ꯃꯐꯝꯁꯦ ꯈꯪꯖꯕ ꯅꯠꯆꯗꯦ꯫ ꯑꯗꯨꯅ ꯃꯌꯥꯝꯅ ꯑꯩꯈꯣꯏꯒꯤ ꯌꯥꯝꯅ ꯇꯦꯂꯦꯟꯇꯦꯠ ꯑꯣꯏꯔꯕ ꯑꯥꯔꯇꯤꯁꯀꯤ ꯃꯅꯤꯄꯨꯔꯗ ꯐꯤꯕꯝꯁꯤ ꯌꯦꯡꯕꯤꯔꯒ ꯑꯉꯝꯕ ꯃꯇꯦꯡ ꯒꯦꯂꯔꯤ, ꯏꯟꯇꯔꯅꯦꯁꯅꯦꯜ, ꯅꯦꯁꯅꯦꯜ ꯂꯦꯚꯦꯜꯒꯤ ꯒꯦꯂꯔꯤꯗ ꯄꯨꯊꯣꯛꯄ ꯉꯝꯕꯒꯤ ꯑꯩꯈꯣꯏꯒꯤ ꯐꯖꯔꯕ ꯁ꯭ꯀꯜꯞꯆꯔꯁꯦ ꯎꯠꯅꯕꯒꯤꯗꯃꯛꯇ ꯃꯇꯦꯡ ꯄꯥꯡꯕꯤꯅꯕ ꯂꯩꯔꯒꯁꯨ ꯑꯩꯈꯣꯏꯅ ꯏꯟꯚꯥꯏꯠ ꯇꯧꯖꯔꯤ꯫ Thank you very much. ꯌꯥꯝ ꯅꯨꯡꯉꯥꯏꯖꯔꯦ꯫ ꯍꯣꯏ꯫